ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯋꯥꯔꯤ ꯃꯆꯥ ꯑꯃ ꯄꯨꯗꯨꯅ ꯂꯥꯛꯆꯔꯤ꯫ ꯋꯥꯔꯤ ꯑꯁꯤꯕꯨ ꯏꯕꯤꯔꯛꯄꯅ ꯑꯊꯧꯕ ꯃꯩꯇꯩ꯫ ꯍꯧꯖꯤꯛ ꯃꯌꯥꯝꯒꯤ ꯃꯐꯝꯗ ꯋꯥꯔꯤ ꯑꯁꯤ ꯈꯨꯗꯣꯜ ꯇꯝꯖꯔꯤ꯫ ꯃꯌꯥꯝ ꯄꯨꯟꯅ ꯇꯥꯃꯤꯟꯅꯔꯁꯤ꯫ ꯑꯌꯤꯡꯕꯤꯒꯤ ꯃꯄꯨꯔꯣꯏꯕ ꯂꯩꯈꯤꯗꯕ ꯆꯍꯤ ꯑꯃ ꯍꯥꯏꯔꯦ꯫ ꯃꯄꯨꯔꯣꯏꯕ ꯂꯩꯈꯤꯗ꯭ꯔꯕ ꯃꯇꯨꯡ ꯑꯌꯤꯡꯕꯤ ꯑꯉꯥꯎꯕꯤꯒꯨꯝꯅ ꯍꯤꯡꯂꯤꯕꯤ ꯌꯨꯝꯒꯤ ꯃꯧꯅꯤ꯫ ꯋꯥꯡꯊꯣꯏꯕꯅ ꯃꯆꯥ ꯑꯅꯤ ꯊꯝꯂꯝꯃꯤ ꯑꯌꯤꯡꯕꯤꯒꯤ ꯃꯅꯥꯛꯇ꯫ ꯋꯥꯡꯊꯣꯏꯕ ꯀꯦꯟꯁꯔ ꯅꯥꯗꯨꯅ ꯁꯤꯈꯤꯕꯅꯤ꯫ ꯑꯌꯤꯡꯕꯤꯒꯤ ꯃꯅꯦꯝ ꯂꯤꯛꯂꯥ ꯀꯥ ꯑꯃ ꯍꯦꯟꯅ ꯐꯠꯇꯦ꯫ ꯑꯀꯤꯕ ꯃꯅꯦꯝ ꯍꯥꯏꯕꯗꯨꯅꯤ ꯂꯤꯛꯂꯥꯒꯤ ꯈꯨꯐꯠꯇ ꯑꯁꯤ꯫ ꯑꯗꯨꯕꯨ ꯃꯅꯦꯝ ꯂꯤꯛꯂꯥꯁꯨ ꯀꯣꯛ ꯆꯥꯛꯄꯒꯤ ꯍꯤꯗꯥꯛ ꯆꯥꯔꯤꯕ ꯑꯍꯟꯅꯤ꯫ ꯅꯣꯡꯃ ꯅꯨꯃꯤꯗꯥꯡ ꯋꯥꯏꯔꯝꯅꯤ꯫ ꯑꯌꯤꯡꯕꯤꯗꯨ ꯀꯞꯅ ꯀꯞꯅ ꯃꯄꯥꯝꯗ ꯆꯠꯅꯕ ꯃꯐꯤ ꯈꯔꯗꯨ ꯈꯥꯎ ꯑꯃꯗ ꯍꯥꯞꯂꯤ꯫ ꯑꯗꯨꯒ ꯑꯌꯤꯡꯕꯤꯗꯨ ꯃꯆꯥꯅꯨꯄꯤ ꯑꯍꯟ ꯑꯗꯨ ꯃꯐꯤ ꯁꯦꯠꯆꯤꯟ ꯁꯦꯠꯆꯤꯟꯕꯤꯅ ꯀꯞꯂꯤ꯫ ꯃꯆꯥꯅꯤꯄꯥ ꯆꯍꯤ 4 ꯁꯨꯔꯕꯗꯨ ꯃꯃꯥꯗ ꯌꯦꯡꯂꯒ ꯇꯨꯃꯤꯟꯅ ꯊꯣꯡꯖꯤꯟꯗ ꯂꯦꯞꯂꯤ꯫ ꯂꯤꯛꯂꯥꯅ ꯉꯥꯡꯂꯤꯕꯗꯨ ꯉꯛꯅ ꯌꯦꯡꯂꯒ ꯂꯤꯛꯂꯥꯅ ꯀꯣꯛ ꯆꯥꯛꯂꯤ ꯆꯥꯛꯂꯤ, "ꯆꯠꯍꯧ! ꯊꯨꯅ ꯆꯠꯍꯧꯔꯣ! ꯑꯩꯅ ꯍꯤꯡꯂꯔꯣꯏꯗꯕꯗꯨꯗꯤ ꯂꯥꯌꯦꯡꯂꯔꯣꯏꯁꯤ ꯀꯌꯥꯔꯛ ꯍꯥꯏꯈ꯭ꯔꯕ ꯅꯠꯇ꯭ꯔꯥ ꯅꯪꯉꯣꯟꯗ? ꯍꯧꯖꯤꯛꯇꯤ ꯅꯪꯒꯤꯅꯤ ꯍꯥꯏꯕ ꯌꯨꯝꯐꯝ ꯐꯥꯎꯕ ꯂꯩꯇ꯭ꯔꯦ ꯁꯤꯗ꯫ ꯅꯋꯥꯗꯣ ꯁꯤꯈ꯭ꯔꯦ꯫ ꯅꯆꯥꯒꯤꯅꯤ ꯍꯥꯏꯕ ꯅꯥꯄꯤ ꯃꯀꯥ ꯑꯃ ꯐꯥꯎ ꯊꯥꯐꯝ ꯂꯝ ꯂꯩꯇꯦ ꯍꯧꯖꯤꯛ ꯑꯩꯒꯤꯗ꯫ ꯑꯗꯨꯏ ꯁꯔꯨꯛ ꯅꯄꯥꯝꯗ ꯅꯨꯡꯉꯥꯏꯅ ꯂꯩꯖꯧꯔꯣ꯫ ꯀꯟꯕ ꯉꯝꯂꯔꯣꯏ, ꯀꯟꯕ ꯉꯝꯂꯔꯣꯏꯅ ꯗꯣꯛꯇꯔꯅ ꯀꯌꯥꯔꯛ ꯍꯥꯏꯔꯕꯗꯨꯕꯨ ꯆꯍꯤ ꯑꯃ ꯑꯅꯤꯗ ꯑꯣꯏꯔꯁꯨ ꯍꯤꯡꯍꯟꯕꯤꯌꯣ, ꯍꯤꯡꯍꯟꯕꯤꯌꯣꯅ꯫ ꯑꯗꯨꯒ ꯏꯆꯥꯗꯣ ꯊꯥ 4 ꯐꯥꯅꯁꯨ ꯍꯤꯡꯗꯦ꯫ ꯁꯦꯜꯗꯤ ꯇꯞ ꯇꯥꯕ ꯃꯈꯩ ꯆꯪꯈ꯭ꯔꯒ꯫ ꯅꯪ ꯀꯦꯟꯁꯔ ꯅꯥꯕ ꯃꯤꯗꯨꯅ ꯆꯍꯤ 2 ꯆꯣꯟꯊꯅ ꯍꯤꯡꯍꯟꯕꯗ ꯂꯨꯄꯥ ꯂꯥꯈ ꯀꯌꯥꯒꯤ ꯍꯤꯗꯥꯛ ꯀꯥꯞꯄꯤ ꯅꯪ ꯈꯪꯕ꯭ꯔꯥ? ꯍꯥ? ꯏꯆꯥ ꯑꯣꯏꯔꯁꯨ ꯅꯨꯡꯁꯤ ꯍꯥꯏꯗꯨꯅ ꯃꯤ ꯋꯥꯍꯜꯂꯝꯕꯗꯣ ꯑꯩꯗꯤ ꯄꯥꯝꯗꯦ꯫ ꯁꯤꯡꯌꯦꯟꯁꯨ ꯂꯨꯄꯥ 1 ꯐꯥꯎ ꯐꯪꯍꯧꯗꯦ꯫ ꯅꯋꯥ ꯂꯥꯌꯦꯡꯕꯗ ꯄꯨꯔꯨꯕ ꯁꯦꯜꯁꯤꯡꯗꯨ ꯁꯤꯡꯕꯗ꯫ ꯅꯅꯥꯎ ꯅꯤꯄꯥꯅ ꯀꯣꯂꯦꯖ ꯀꯥꯖꯔꯝꯕ ꯒꯥꯔꯤ ꯃꯆꯥꯗꯨꯁꯨ ꯌꯣꯟꯈ꯭ꯔꯦ꯫ ꯀꯣꯂꯦꯖ ꯇꯝꯕ ꯇꯣꯛꯑꯒ ꯊꯕꯛ ꯁꯨꯕ ꯆꯠꯇꯅ ꯂꯩꯔꯦ꯫ ꯄꯥꯈꯪꯅꯦꯅ ꯃꯤꯒꯤ ꯁꯦꯟꯗꯣꯏ ꯍꯨꯟꯅꯕ ꯍꯣꯠꯅꯕꯗ, ꯕꯟꯗꯥꯟ ꯊꯝꯂꯤꯕ ꯌꯨꯝ ꯏꯪꯈꯣꯜꯁꯤꯒꯤ ꯁꯦꯟꯗꯣꯏ ꯍꯨꯟꯕꯗ꯫ ꯋꯥꯡꯊꯣꯏꯕꯅ ꯂꯥꯌꯦꯡꯕꯗ ꯃꯤꯒꯤ ꯁꯦꯜ ꯄꯨꯔꯨꯕꯁꯨ ꯂꯩꯇꯦ, ꯏꯪꯈꯣꯜꯒꯤ ꯁꯦꯟꯗꯣꯏ ꯍꯨꯟꯕꯁꯨ ꯂꯩꯇꯦ꯫ ꯂꯤꯛꯂꯥꯅ ꯉꯥꯡꯂꯤꯕꯁꯤꯡꯗꯣ ꯃꯦꯟ ꯃꯥꯟ ꯑꯃꯠꯇ ꯇꯥꯕ ꯅꯠꯇꯦ꯫ ꯑꯌꯤꯡꯕꯤꯗꯨ ꯊꯃꯣꯏ ꯁꯣꯛꯅ ꯀꯞꯂꯗꯨꯅ ꯃꯅꯦꯝꯒꯤ ꯌꯥꯝꯅ ꯊꯤꯕ ꯃꯤꯆꯩ ꯋꯥꯁꯤꯡꯗꯨ ꯇꯥꯔꯤ꯫ ꯅꯨꯃꯤꯗꯥꯡ, ꯋꯥꯡꯊꯣꯏꯕꯒꯤ ꯃꯅꯥꯎꯅꯨꯄꯥ ꯄꯥꯟꯊꯣꯏꯕꯗꯨ ꯌꯥꯝ ꯋꯥꯅ ꯏꯃꯨꯡꯗ ꯆꯪꯂꯛꯏ꯫ ꯄꯥꯟꯊꯣꯏꯕꯗꯨ ꯃꯥꯡꯒꯣꯟꯗ ꯊꯦꯠꯂꯤꯕ ꯃꯌꯥꯝꯕ ꯋꯥꯡꯊꯣꯏꯕꯒꯤ ꯂꯩ ꯍꯨꯛꯄ ꯐꯣꯇꯣꯒꯤ ꯃꯃꯤꯗꯨꯗ ꯌꯦꯡꯂꯒ, "ꯆꯦꯆꯧꯕꯤ, ꯈꯥꯇꯣ ꯂꯥꯛꯑꯦ꯫ ꯕꯨꯡꯉꯣ, ꯈꯥꯇꯣ ꯂꯥꯛꯑꯦ꯫ ꯑꯆꯥꯄꯣꯠ ꯄꯨꯔꯛꯑꯦ, ꯊꯣꯛꯂꯛꯑꯣ꯫" ꯃꯥꯡꯒꯣꯜꯒꯤ ꯀꯥꯆꯤꯟꯗ ꯐꯛ ꯁꯦꯒꯥꯏꯕꯗ ꯐꯝꯂꯤꯕ ꯃꯄꯥ ꯊꯋꯥꯟꯖꯥꯎꯅ, "ꯏꯕꯨꯡꯉꯣ, ꯅꯣꯏ ꯏꯂꯦꯛꯇ꯭ꯔꯤꯛꯀꯤ ꯃꯩꯁꯤ ꯑꯃꯨꯛꯇ ꯍꯥꯞꯄꯨꯗꯅ꯫ ꯏꯃꯨꯡꯁꯤ ꯀꯔꯤꯃꯠꯇ ꯎꯗ꯭ꯔꯦ꯫ ꯕꯥꯖꯤ, ꯍꯌꯦꯡ ꯍꯥꯞꯄꯒꯦ꯫ ꯂꯨꯄꯥ 5000 ꯁꯨꯔꯒ ꯂꯧꯒꯦ ꯍꯥꯏꯅꯕꯅꯦ, ꯑꯩꯒꯤ ꯊꯕꯛ ꯁꯨꯕꯒꯤ ꯁꯦꯜꯗꯣ꯫ ꯅꯇꯩꯃꯗꯣ ꯅꯃꯥꯅ ꯃꯄꯥꯝꯗ ꯆꯠꯍꯟꯈ꯭ꯔꯕꯅꯦ꯫" "ꯀꯔꯤ? ꯀꯩꯗꯧꯕꯒꯤ ꯏꯇꯩꯃꯗꯤ? ꯏꯃꯥꯅ ꯀꯔꯤꯒꯤ ꯑꯗꯨꯃꯥꯏꯅ ꯇꯧꯔꯤꯕ?" "ꯃꯔꯝ ꯍꯥꯏꯕꯨ ꯅꯌꯥꯝꯕꯒꯤꯅꯤ꯫ ꯕꯥꯖꯤ, ꯑꯩꯈꯣꯏ ꯃꯥꯁꯦ ꯌꯥꯝ ꯄꯪꯉꯤ ꯕꯥꯖꯤ꯫ ꯈꯪꯗꯕ ꯃꯤꯅ ꯑꯩꯈꯣꯏꯁꯦ ꯄꯨꯛꯆꯦꯜ ꯌꯥꯝ ꯄꯤꯛꯄ ꯇꯥꯔꯅꯤ꯫ ꯑꯩꯈꯣꯏ ꯃꯥꯁꯦ ꯁꯨꯝ ꯄꯪꯁꯤꯜꯂꯛꯏꯁꯤ ꯀꯩꯒꯤꯅꯣ? ꯑꯩ ꯀꯔꯤꯃꯠꯇ ꯌꯥꯎꯗꯦ꯫ ꯅꯃꯥꯒ ꯋꯥꯔꯤ ꯁꯥꯎ꯫ ꯏꯁꯨ ꯂꯩꯇꯕꯒ ꯃꯩ ꯃꯝꯕꯒ ꯑꯩ ꯀꯣꯛ ꯌꯥꯝꯅ ꯃꯝꯃꯤ꯫" ꯏꯃꯨꯡꯗꯅꯤ ꯄꯥꯟꯊꯣꯏꯕꯅ ꯃꯃꯥꯗ, "ꯏꯃꯥ, ꯐꯠꯇ꯭ꯔꯤꯕꯁꯤ ꯀꯅꯥꯅꯣ? ꯏꯇꯩꯃꯔꯣ ꯏꯃꯥꯔꯣ?" "ꯐꯠꯇ꯭ꯔꯤꯕꯁꯦ ꯅꯌꯥꯝꯕꯗꯨꯅꯤ꯫ ꯑꯅꯥꯕ ꯈꯥꯡꯖꯤꯜꯂꯒ ꯂꯩꯔꯨꯕ, ꯁꯤꯔꯝꯗꯥꯏ ꯃꯤ ꯑꯣꯠꯂꯝꯕ ꯅꯌꯥꯝꯕꯗꯨꯅꯤ ꯐꯠꯇ꯭ꯔꯤꯕꯁꯦ꯫" "ꯑꯗꯨꯒꯤ ꯋꯥꯗꯣ ꯄꯟꯅꯔꯒꯨꯝꯁꯤ ꯏꯃꯥ꯫ ꯍꯌꯦꯡ ꯏꯇꯩꯃꯗꯣ ꯀꯧꯔꯨꯁꯤ꯫ ꯑꯐꯕ, ꯐꯖꯕ ꯑꯃꯠꯇ ꯅꯠꯇꯦ ꯏꯃꯥ꯫ ꯑꯩꯈꯣꯏ ꯄꯨꯟꯅ ꯌꯣꯟꯃꯤꯟꯅꯕꯒꯤ ꯊꯕꯛꯇꯣ, ꯃꯗꯨ ꯑꯩꯗꯤ ꯌꯥꯝ ꯏꯀꯥꯏ꯫" "ꯑꯉꯥꯡꯗꯨꯗꯤ ꯂꯧꯔꯨꯁꯤ꯫ ꯅꯇꯩꯃꯗꯤ ꯃꯄꯥꯝꯗ ꯂꯩꯖꯔꯁꯅꯨ꯫" "ꯃꯗꯨ ꯌꯥꯔꯣꯏ ꯏꯃꯥ꯫ ꯃꯤꯅ ꯑꯩꯈꯣꯏꯕꯨ ꯁꯥ ꯑꯣꯏꯅ ꯎꯍꯟꯒꯨꯝꯁꯤ ꯂꯩꯀꯥꯏꯅ꯫" "ꯁꯥꯅꯤ ꯀꯩꯅꯣ ꯅꯇꯩꯃꯗꯣ꯫ ꯁꯥ ꯑꯣꯏꯕꯩ ꯅꯠꯇ꯭ꯔꯣ ꯂꯣꯏꯅ ꯃꯥꯡ ꯇꯥꯛꯍꯜꯂꯝꯂꯤꯕꯁꯦ ꯃꯥꯅ?" "ꯏꯃꯥ, ꯑꯉꯥꯡꯗꯣ ꯍꯨꯏ ꯍꯧꯗꯣꯡ ꯅꯠꯇꯦ, ꯑꯩꯈꯣꯏꯒꯤ ꯏꯅꯦ꯫ ꯄꯨꯟꯁꯤꯒꯤ ꯋꯥꯔꯧꯈꯤꯒꯗꯧꯕꯗꯣ ꯑꯩ ꯄꯥꯝꯗꯦ ꯏꯃꯥ꯫ ꯑꯉꯥꯡ ꯑꯅꯤꯗꯣ ꯋꯥꯈꯜ ꯈꯟꯕ ꯉꯝꯗ꯭ꯔꯤꯕ ꯉꯥꯛꯇꯅꯤ꯫ ꯑꯉꯥꯡꯁꯤꯡꯕꯨ ꯃꯄꯤ ꯇꯥꯍꯜꯂꯣꯏꯁꯤ ꯏꯃꯥ꯫" "ꯏꯁꯨ ꯑꯅꯤꯗꯣ ꯂꯧꯔꯨꯆꯣ, ꯅꯇꯩꯃꯗꯤ ꯊꯝꯂꯝꯃꯨ꯫" "ꯏꯃꯥ, ꯑꯩꯁꯦ ꯀꯔꯤꯒꯨꯝꯕ ꯅꯥꯔꯛꯂꯦꯅ ꯈꯜꯂꯁꯤ, ꯀꯟꯕ ꯉꯝꯂꯔꯣꯏ ꯍꯥꯏꯔꯛꯂꯦ ꯗꯣꯛꯇꯔꯅ꯫ ꯑꯗꯨꯗꯤ ꯑꯩꯁꯦ ꯂꯥꯌꯦꯡꯕ ꯇꯣꯛꯀꯗ꯭ꯔꯥ ꯏꯃꯥꯅ? ꯑꯩ ꯁꯤꯕ ꯉꯥꯏꯔꯒ ꯌꯨꯝꯗ ꯊꯝꯒꯗ꯭ꯔꯥ ꯏꯃꯥꯅ? ꯂꯩꯕꯥꯛ ꯃꯤꯌꯥꯝꯒꯤ ꯃꯃꯥꯡꯗ ꯏꯀꯥꯏꯗ꯭ꯔꯥ? ꯅꯌꯥꯝꯕ ꯂꯥꯌꯦꯡꯕꯗ ꯁꯣꯁꯤꯌꯦꯜ ꯃꯦꯗꯤꯌꯥꯗꯒꯤ ꯈꯣꯝꯈꯤꯕ ꯁꯦꯜ ꯃꯌꯥꯝꯗꯣ ꯂꯩꯀꯥꯏ ꯃꯃꯥꯡꯗ ꯏꯀꯥꯏꯗ꯭ꯔꯥ? ꯉꯥꯡꯅꯔꯤꯕ ꯃꯌꯥꯝꯁꯦ ꯑꯅꯥꯕ ꯂꯥꯌꯦꯡꯅꯕ꯭ꯔꯥ ꯅꯠꯇ꯭ꯔꯒ ꯏꯃꯨꯡ ꯅꯨꯡꯉꯥꯏꯅꯕ꯭ꯔꯥ ꯍꯥꯏꯅꯔꯤꯕꯁꯦ? ꯑꯩꯈꯣꯏ ꯌꯥꯝ ꯅꯨꯡꯉꯥꯏꯔꯦ ꯀꯩꯅꯣ ꯏꯃꯥ꯫ ꯏꯂꯦꯛꯇ꯭ꯔꯤꯛ ꯐꯥꯎꯕ ꯍꯥꯞꯄ ꯉꯝꯗ꯭ꯔꯦ꯫ ꯅꯨꯡꯉꯥꯏꯕꯅ ꯂꯣꯏꯔꯦ꯫ ꯃꯄꯥꯟꯒꯤ ꯃꯝꯂꯤ ꯃꯝꯂꯤꯕ ꯃꯥꯡꯒꯣꯜꯒꯤ ꯀꯥꯆꯤꯜꯗꯨꯗ ꯊꯋꯥꯟꯖꯥꯎꯗꯨ ꯃꯄꯥꯟ ꯁꯦꯒꯥꯏꯕ ꯄ꯭ꯂꯥꯁꯇꯤꯛꯀꯤ ꯐꯛꯇꯨꯗ ꯐꯝꯂꯒ ꯂꯤꯛꯂꯥꯅ ꯃꯆꯥꯅꯤꯄꯥꯗ ꯌꯥꯝꯅ ꯄꯦꯟꯗꯅ ꯉꯥꯡꯂꯤꯕ ꯋꯥꯗꯨ ꯇꯨꯃꯤꯟꯅ ꯇꯥꯔꯤ꯫ ꯉꯁꯤꯗꯒꯤ ꯆꯍꯤ ꯑꯃꯃꯨꯛꯀꯤ ꯃꯃꯥꯡꯅꯤ꯫ ꯃꯌꯥꯝꯅ ꯅꯣꯔꯦꯟꯕꯨ ꯖꯤꯄꯦ ꯃꯌꯨꯝ ꯅꯣꯔꯦꯟ ꯍꯥꯏꯔꯒꯁꯨ ꯈꯪꯅꯩ꯫ ꯂꯩꯀꯥꯏꯒꯤ ꯈꯛ ꯅꯠꯇꯅ ꯀꯦꯟꯗ꯭ꯔ ꯑꯃꯒꯤ ꯊꯕꯛ ꯅꯣꯔꯦꯟꯅ ꯑꯦꯕꯤꯗ ꯇꯧꯏ꯫ ꯂꯥꯏꯔꯕ ꯑꯅꯥꯕ ꯏꯃꯨꯡ ꯊꯤ ꯊꯤꯗꯅ ꯃꯇꯦꯡ ꯄꯥꯡꯂꯤ ꯖꯤꯄꯦ ꯃꯌꯨꯝ ꯅꯣꯔꯦꯟꯅ ꯍꯧꯖꯤꯛ ꯐꯦꯁꯕꯨꯛꯇ꯫ ꯑꯍꯤꯡ ꯑꯃꯅꯤ ꯖꯤꯄꯦ ꯃꯌꯨꯝ ꯅꯣꯔꯦꯟꯗꯨ ꯍꯣꯁꯄꯤꯇꯥꯜ ꯑꯃꯗ ꯂꯩꯔꯤ꯫ ꯅꯣꯔꯦꯟꯗꯨ ꯑꯅꯥꯕ ꯑꯉꯥꯡ ꯃꯆꯥ ꯑꯃꯒꯤ ꯃꯅꯥꯛꯇ ꯐꯝꯂꯤ꯫ ꯑꯉꯥꯡꯗꯨꯒꯤ ꯃꯄꯥꯅ, "ꯅꯣꯔꯦꯟ, ꯁꯦꯜꯗꯤ ꯀꯌꯥ ꯆꯪꯂꯛꯂꯦ? ꯀꯣꯟꯅꯗꯧꯔꯤꯕ꯭ꯔꯥ ꯃꯣꯏꯅ ꯍꯥꯏꯔꯤꯕꯗꯨꯕꯣ?" ꯅꯣꯔꯦꯟꯗꯨ ꯀꯤꯗꯅꯤ ꯅꯥꯕ ꯑꯉꯥꯡꯗꯨꯒꯤ ꯃꯈꯨꯠꯇꯨ ꯄꯥꯏꯔꯒ, "ꯈꯥꯇꯣꯟ, ꯂꯨꯄꯥ 25Kꯗꯤ ꯌꯧꯗꯧꯔꯦ꯫" "25K ꯍꯥꯏꯕꯗꯤ ꯀꯔꯤ ꯁꯦꯜ ꯃꯃꯤꯡꯅꯣ, ꯅꯣꯔꯦꯟ?" "ꯈꯥꯇꯣꯟ, ꯂꯨꯄꯥ 25,000 ꯍꯥꯏꯕꯅꯤ꯫" "ꯑꯁ, ꯀꯤꯗꯅꯤ ꯁꯤꯟꯕꯒꯤ ꯂꯥꯌꯦꯡꯃꯟꯁꯤꯒ, ꯅꯠꯇ꯭ꯔꯒ ꯃꯣꯏ ꯃꯤꯌꯥꯝꯒꯤ ꯃꯇꯦꯡ ꯄꯥꯡꯕ ꯎ ꯊꯥꯕ ꯅꯨꯄꯤ ꯃꯆꯥꯗꯨꯗ ꯍꯥꯏꯔꯁꯤꯔꯥ?" "ꯈꯥꯇꯣꯟ, ꯃꯥꯁꯨ ꯑꯩꯅ ꯇꯧꯔꯤꯁꯤꯒ ꯆꯞ ꯃꯥꯟꯅꯩ꯫" "ꯑꯗꯨꯗꯤ ꯀꯅꯥꯗ ꯇꯧꯍꯟꯒꯅꯤ? ꯅꯠꯇ꯭ꯔꯒ ꯂꯝꯖꯦꯟ ꯆꯦꯟꯕ, ꯃꯔꯨ ꯀꯣꯛꯄ, ꯃꯀꯣꯏ ꯆꯣꯝꯕꯗꯨꯗ ꯍꯥꯏꯁꯤꯔꯥ?" "ꯃꯥꯁꯨ ꯑꯩꯒ ꯆꯞ ꯃꯥꯟꯅꯩ, ꯈꯥꯇꯣꯟ꯫ ꯃꯥꯁꯨ ꯖꯤꯄꯦꯗ ꯐꯦꯁꯕꯨꯛꯇꯒꯤ ꯃꯇꯦꯡ ꯅꯤꯒꯗꯧꯔꯤꯕꯅꯤ꯫ ꯂꯨꯄꯥ 5,000, 10, 20, 30 ꯑꯣꯏꯔꯗꯤ ꯃꯣꯏꯁꯨ ꯐꯦꯁꯕꯨꯛꯇꯒꯤ ꯅꯠꯇ꯭ꯔꯁꯨ ꯃꯔꯅꯥꯏ ꯃꯇꯦꯡ ꯄꯥꯡꯕ ꯉꯝꯒꯗꯕꯅꯤ꯫ ꯑꯗꯨꯕꯨ ꯂꯨꯄꯥ ꯂꯥꯈ 4-5 ꯍꯦꯟꯕꯒꯤ ꯊꯕꯛꯅꯤꯅ ꯃꯣꯏꯁꯨ ꯃꯤꯌꯥꯝꯗꯒꯤ ꯃꯇꯦꯡ ꯑꯗꯨꯝ ꯅꯤꯔꯛꯀꯅꯤ, ꯑꯩꯒ ꯆꯞ ꯃꯥꯟꯅꯅ꯫ ꯑꯗꯨ ꯑꯣꯏꯔꯒꯅ ꯐꯦꯁꯕꯨꯛꯇ ꯋꯥ ꯌꯥꯝ ꯉꯥꯡꯕꯤ ꯂꯩꯁꯥꯕꯤ ꯃꯆꯥ ꯑꯃ ꯂꯩꯕꯗꯥꯏ, ꯃꯥꯗꯤ ꯍꯩꯇꯕ ꯖꯥꯠꯂꯥ?" "ꯈꯥꯇꯣꯟ, ꯃꯥꯁꯨ ꯑꯩꯅ ꯇꯧꯔꯤꯕꯁꯤꯒ ꯆꯞ ꯃꯥꯟꯅꯩ꯫ ꯃꯥꯁꯨ ꯃꯤꯅ ꯁꯦꯜ ꯄꯨꯈ꯭ꯔꯒ ꯁꯤꯡꯉꯛꯇꯕꯒꯤ ꯐꯦꯁꯕꯨꯛꯇ ꯈꯨꯗꯣꯝꯕꯤꯒ ꯇꯧꯗꯅ ꯌꯥꯝ ꯂꯥꯎꯔꯤꯕꯅꯤ ꯍꯧꯖꯤꯛ꯫ ꯑꯗꯣ ꯈꯥꯇꯣꯟ, ꯑꯩ ꯑꯕꯦꯝꯃꯒꯤ ꯐꯣꯇꯣꯁꯦ ꯈꯔ ꯐꯤꯕꯝ ꯁꯣꯛꯅ ꯀꯥꯞꯄꯒ ꯐꯦꯁꯕꯨꯛꯇ ꯑꯃꯨꯛ ꯊꯥꯒꯠꯀꯦ꯫" ꯑꯉꯥꯡꯗꯨꯒꯤ ꯃꯃꯥꯗꯨ ꯆꯥꯛ ꯌꯥꯜꯂꯒ ꯆꯪꯉꯛꯏ꯫ ꯄꯤꯔꯨꯛꯂꯩꯅ, "ꯏꯕꯨꯡꯉꯣ, ꯀꯃꯥꯏ ꯇꯧꯔꯦ?" "ꯏꯗꯣꯝꯆꯥ, ꯐꯣꯇꯣ ꯑꯃꯒ ꯊꯥꯒꯠꯈꯤꯁꯤ꯫ ꯑꯕꯦꯝꯃꯁꯦ ꯐꯤꯕꯝ ꯈꯔ ꯁꯣꯛꯅ, ꯃꯃꯥꯏꯀꯁꯦ ꯚꯦꯟꯇꯤꯂꯦꯇꯔꯒ ꯍꯥꯞꯄꯒ, ꯃꯃꯤꯠꯀꯁꯦ ꯑꯣꯔꯣꯟ ꯑꯣꯔꯣꯟ ꯇꯧꯍꯜꯂꯒ꯫" "ꯍꯣꯏ, ꯍꯣꯏ, ꯅꯪꯅ ꯃꯇꯦꯡ ꯈꯔ ꯄꯥꯡꯕꯤꯌꯨꯀꯣ, ꯅꯣꯔꯦꯟ꯫ ꯑꯩ ꯀꯔꯤ ꯇꯧꯒꯗꯕꯅꯣ ꯈꯪꯗꯦ꯫ ꯃꯦꯝꯕꯔꯒꯤ ꯃꯅꯥꯛꯇ ꯆꯠꯂꯨꯕꯅꯤ꯫ ꯖꯣꯕ ꯀꯥꯔꯗꯀꯤ ꯁꯦꯜ ꯆꯪꯂꯛꯂꯅꯤ, ꯑꯗꯨ ꯉꯥꯏꯔꯁꯤ ꯍꯥꯏꯔꯛꯏ꯫ ꯖꯣꯕ ꯀꯥꯔꯗꯀꯤ ꯂꯨꯄꯥ ꯀꯌꯥ ꯆꯪꯂꯛꯀꯅꯤ ꯍꯪꯕꯅꯤ꯫ ꯂꯨꯄꯥ 1,250, 250ꯗꯤ ꯆꯪꯂꯛꯀꯅꯤ ꯍꯥꯏꯔꯛꯏ꯫ ꯑꯗꯨꯒ ꯃꯣꯏꯒꯤ ꯂꯨꯄꯥ 500 ꯀꯛꯍꯧꯒꯅꯤꯁꯨ ꯍꯥꯏꯍꯧꯏ꯫ ꯍꯧꯖꯤꯛ ꯗꯤꯁꯦꯝꯕꯔꯅꯤ, ꯃꯥꯔꯆ ꯌꯥꯎꯁꯪ ꯅꯪꯅꯅꯕ ꯍꯥꯞꯄꯛꯀꯅꯤ ꯍꯥꯏ ꯃꯣꯏ ꯖꯣꯕ ꯀꯥꯔꯗꯀꯤꯗꯣ, ꯂꯨꯄꯥ 1,250ꯗꯣ꯫ ꯑꯩ ꯄ꯭ꯔꯙꯥꯟꯒꯤꯗ ꯍꯌꯦꯡ ꯆꯠꯀꯦ, ꯁꯦꯜ ꯈꯤꯇ ꯃꯇꯦꯡ ꯄꯥꯡꯕꯤꯌꯨ ꯍꯥꯏꯅꯕ꯫" "ꯏꯗꯣꯝꯆꯥ, ꯖꯤꯂꯥ ꯄꯔꯤꯁꯠꯇꯁꯨ ꯌꯧꯁꯤꯟꯕꯤꯌꯨ, MLAꯗꯁꯨ꯫" "ꯑꯣꯛꯇꯣ ꯚꯔꯥ ꯃꯥꯡꯅꯕ ꯊꯕꯛꯅꯤꯗ ꯃꯃꯥ꯫ MLAꯒꯤ ꯃꯅꯥꯛꯇ ꯆꯠꯅꯕ ꯚꯔꯥꯗꯣ ꯌꯦꯇꯨꯝ ꯁꯤꯔꯤꯟꯖ ꯑꯃ ꯑꯣꯏꯅ ꯂꯩꯍꯧꯕꯅ ꯐꯩ꯫ ꯃꯣꯏꯅ ꯑꯩꯈꯣꯏ ꯎꯕ ꯍꯥꯏꯕꯁꯦ ꯍꯨꯏ ꯃꯁꯛ ꯂꯣꯏꯅ ꯃꯥꯟꯅꯕꯒꯨꯝꯕꯅꯤ꯫ ꯑꯩꯅ ꯑꯗꯨꯅꯤ ꯑꯗꯥꯅꯤ ꯇꯥꯛꯂꯁꯨ ꯃꯣꯏꯅ ꯃꯁꯛ ꯈꯪꯗꯕ ꯅꯠꯇꯦ ꯑꯩꯈꯣꯏ꯫ ꯑꯩꯈꯣꯏꯅ ꯍꯧꯗꯣꯡ ꯈꯨꯗꯤꯡꯃꯛ ꯃꯁꯛ ꯂꯣꯏꯅ ꯃꯥꯟꯅꯅ ꯎꯕꯒꯨꯝꯕꯅꯤ ꯃꯣꯏꯒꯤ ꯃꯤꯠꯅ ꯑꯩꯈꯣꯏꯕꯨ ꯎꯗꯧꯔꯤꯕꯁꯤ꯫ ꯈꯥꯗꯣꯟ, ꯈꯥꯗꯣꯟꯒꯤ ꯄ꯭ꯔꯃꯥꯟꯁꯤꯗꯤ ꯎꯆꯤ ꯃꯁꯛ ꯂꯣꯏꯅ ꯃꯁꯛ ꯃꯥꯟꯅꯩ ꯑꯗꯨꯅꯤꯅꯦ꯫ ꯀꯦꯟꯗ꯭ꯔ ꯑꯃꯒꯤ ꯑꯁꯨꯛ ꯌꯥꯝꯈ꯭ꯔꯕ ꯃꯉꯣꯟꯗ ꯚꯣꯠ ꯊꯥꯗꯔꯤꯕ ꯚꯣꯇꯔ ꯈꯨꯗꯤꯡꯃꯛ MLAꯅ ꯃꯁꯛ ꯂꯣꯏꯅ ꯈꯪꯗꯧ ꯅꯠꯇꯦ ꯈꯥꯗꯣꯟ꯫ ꯁꯦꯜꯒꯤ ꯃꯇꯦꯡ ꯄꯥꯡꯂꯁꯨ ꯂꯨꯄꯥ ꯂꯥꯈ 10-20 ꯚꯣꯠꯀꯤ ꯃꯇꯝꯗ ꯃꯇꯦꯡ ꯄꯥꯡꯈꯤꯕ ꯃꯤꯁꯤꯡꯗꯨꯈꯛ ꯃꯥꯅ ꯃꯁꯛ ꯈꯪꯍꯧꯕꯒꯤ ꯋꯥꯅꯤ꯫ ꯑꯗꯨꯗꯤ ꯑꯩꯈꯣꯏꯅ ꯁꯦꯜꯒꯤ ꯃꯇꯦꯡ ꯄꯥꯡꯗ꯭ꯔꯕꯁꯨ MLAꯅ ꯑꯩꯈꯣꯏꯕꯨ ꯀꯔꯝ ꯇꯧꯅ ꯁꯛ ꯈꯪꯍꯟꯒꯅꯤ? ꯍꯥ, ꯅꯣꯔꯦꯟ? MLAꯅ ꯃꯁꯛ ꯈꯪꯍꯟꯒꯦ ꯍꯥꯏꯔꯗꯤ ꯈꯥꯇꯣꯟ, MLAꯒꯤ ꯃꯅꯥꯛꯇ ꯃꯤꯅꯥꯏ ꯑꯣꯏꯅ MLAꯅ ꯇꯣꯡꯕ ꯈꯣꯡꯎꯞ ꯁꯦꯟꯗꯜ ꯅꯨꯃꯤꯠ ꯆꯨꯞꯄ ꯇꯩꯊꯣꯛ ꯆꯥꯝꯊꯣꯛꯄꯤꯕ꯫ MLAꯅ ꯇꯨꯝ ꯍꯧꯒꯠꯂꯛꯄꯗ ꯃꯥꯒꯤ ꯁꯦꯟꯗꯜꯗꯨ ꯄꯥꯏꯔꯒ MLAꯒꯤ ꯃꯈꯣꯡꯗ ꯏꯟꯁꯤꯟꯕꯤꯕ꯫ ꯃꯥꯒꯤ ꯃꯅꯥꯛꯇ ꯁꯟꯕꯤꯒꯤ ꯃꯅꯤꯡꯗ ꯁꯅꯥꯎꯅ ꯏꯟꯅꯕꯒꯨꯝ ꯏꯟꯅꯕ, MLAꯒꯤ ꯂꯨꯈꯥꯛꯆꯒꯨꯝ ꯁꯦꯡꯕꯤꯕ꯫" ꯉꯁꯥꯏꯗꯒꯤ ꯊꯪꯅꯕ ꯍꯣꯁꯄꯤꯇꯥꯜꯒꯤ ꯐꯃꯨꯡꯗ ꯗ꯭ꯔꯤꯞ ꯌꯥꯜꯂꯒ ꯋꯥꯔꯤ ꯇꯥꯔꯤꯕ ꯅꯤꯄꯥꯗꯨ ꯚꯣꯠ 11ꯔꯛ ꯂꯦꯞꯄꯒ ꯀꯥꯗꯕ ꯅꯤꯄꯥ ꯑꯃꯅꯤ꯫ ꯅꯤꯄꯥꯗꯨ ꯇꯞꯅ ꯃꯇꯣꯝꯇ, "ꯑꯩꯅ ꯁꯥꯎꯗ꯭ꯔꯤꯁꯦ ꯚꯣꯠ ꯀꯥꯍꯧꯗꯕ ꯑꯣꯏꯕꯒꯤꯅꯤ꯫ ꯅꯪꯅ ꯑꯩꯒꯤ ꯂꯝꯕꯥ MLAꯗꯨꯗ ꯁꯤꯊꯕꯒꯤꯅꯤ ꯁꯥꯎꯗ꯭ꯔꯤꯕꯁꯦ꯫ ꯅꯠꯂꯝꯗ꯭ꯔꯕꯗꯤ꯫" ꯅꯣꯡꯃꯅꯤ꯫ ꯅꯣꯔꯦꯟꯗꯣ ꯃꯥꯒꯤ ꯒꯥꯔꯤ ꯃꯆꯥꯗꯨ ꯊꯧꯔꯤꯉꯩ ꯐꯣꯟ ꯂꯥꯛꯏ꯫ ꯅꯣꯔꯦꯟꯗꯣ ꯒꯥꯔꯤꯗꯨ ꯊꯧꯅ ꯊꯧꯅ ꯐꯣꯟꯗꯨ ꯂꯧꯊꯣꯛꯅꯕ ꯇꯧꯔꯤꯉꯩ, "ꯍꯦ! ꯏꯁ! ꯍꯦ! ꯁꯤꯔꯝꯅꯤꯗ! ꯚꯦꯟꯁꯤꯅ ꯊꯣꯝꯂꯝꯗꯅ! ꯏꯁ! ꯍꯥ! ꯒꯥꯔꯤ ꯃꯃꯥꯏꯁꯦ ꯃꯤꯒꯤ ꯒꯥꯔꯤꯗ ꯋꯥꯏꯁꯤꯟꯒꯦ ꯇꯧꯏꯗ!" ꯅꯣꯔꯦꯟꯗꯣ ꯒꯥꯔꯤꯗꯨ ꯈꯥꯝꯂꯒ, "ꯍꯦꯜꯂꯣ, ꯏꯇꯥꯎ, ꯐꯣꯟ ꯄꯥꯏꯕ ꯅꯪꯍꯧꯗ꯭ꯔꯦ, ꯀꯩ ꯂꯩꯔꯦ? ꯑꯣ, ꯑꯩ ꯂꯥꯛꯑꯒ ꯋꯥꯔꯤ ꯁꯥꯁꯦ ꯑꯗꯨꯗꯤ꯫" ꯄꯥꯟꯊꯣꯏꯕꯅ ꯅꯣꯔꯦꯟꯗꯣ ꯌꯨꯝꯗꯒꯤ ꯀꯣꯜꯂꯒ ꯊꯣꯡꯒꯥꯜꯗ ꯄꯨꯊꯣꯔꯛꯏ꯫ ꯊꯣꯡꯒꯥꯜꯗ ꯄꯥꯟꯊꯣꯏꯕꯅ ꯅꯣꯔꯦꯟꯗ, "ꯑꯩꯈꯣꯏ ꯇꯥꯆꯧꯒꯤꯁꯦ ꯀꯦꯟꯁꯔ ꯑꯣꯏꯔꯝꯃꯦ ꯅꯣꯔꯦꯟ꯫ ꯂꯥꯁ ꯁ꯭ꯇꯦꯖ ꯌꯧꯒꯗꯧꯔꯦ ꯍꯥꯏ꯫ ꯔꯤꯖꯜ ꯄꯤꯔꯛꯑꯦ꯫ ꯑꯗꯣ ꯆꯍꯤ 1-2ꯗꯤ ꯍꯤꯗꯥꯛ ꯀꯥꯞꯄꯒ ꯃꯇꯝ ꯈꯔ ꯂꯩꯍꯟꯈꯤꯕ ꯌꯥꯅꯤ ꯍꯥꯏ꯫ ꯏꯇꯩꯃ ꯈꯪꯂꯛꯑꯕꯗꯤ ꯑꯩ ꯀꯃꯥꯏ ꯇꯧꯅꯤ ꯈꯪꯗꯦ꯫ ꯏꯃꯥꯒ ꯕꯥꯖꯤꯒꯅ ꯀꯃꯥꯏ ꯇꯧꯗꯣꯏꯕ? ꯄꯥꯎꯁꯤ ꯈꯪꯂꯒ ꯏꯇꯥꯎ꯫" "ꯏꯇꯥꯎ, ꯃꯣꯏꯒꯤꯁꯤꯗꯤ ꯁꯦꯜ ꯂꯩꯔꯗꯤ ꯍꯤꯡꯅꯤ ꯍꯥꯏꯕꯅꯤ ꯑꯗꯨꯗꯤ꯫" "ꯏꯇꯥꯎ꯫" "ꯏꯇꯥꯎꯅ ꯑꯩꯒ ꯇꯥꯟꯅꯅꯤꯡꯂꯤꯕ ꯋꯥꯗꯣ ꯑꯩ ꯈꯪꯉꯤ꯫ ꯑꯩ ꯑꯉꯥꯡ ꯑꯃꯒꯤꯁꯨ ꯁꯦꯜ ꯈꯣꯝꯂꯝꯂꯤꯕꯅꯦ꯫ ꯑꯗꯣ ꯄ꯭ꯔꯙꯥꯟ ꯃꯦꯝꯕꯔ, ꯖꯤꯂꯥ ꯄꯔꯤꯁꯗꯇꯁꯨ ꯆꯠꯂꯒ ꯃꯇꯦꯡ ꯈꯔ ꯍꯥꯏꯁꯤ꯫" ꯃꯣꯏ ꯑꯅꯤꯗ ꯖꯤꯂꯥ ꯄꯔꯤꯁꯗꯀꯤ ꯌꯨꯝ ꯊꯣꯡꯒꯥꯟꯗ ꯂꯦꯞꯄꯒ ꯅꯣꯔꯦꯟꯅ, "ꯃꯤ ꯂꯩꯔꯗꯤ ꯒꯦꯠꯁꯦ ꯑꯝꯇ ꯍꯥꯡꯕꯤꯌꯨꯕ꯫" ꯁꯦꯀ꯭ꯌꯨꯔꯤꯇꯤ ꯑꯃ ꯒꯦꯠꯀꯤ ꯑꯍꯣꯕ ꯃꯈꯨꯜꯗꯨ ꯆꯤꯡꯊꯣꯛꯂꯒ, "ꯑꯩꯈꯣꯏ MLAꯗꯤ ꯂꯩꯇꯦꯅꯦ ꯏꯅꯥꯎ꯫" ꯄꯥꯟꯊꯣꯏꯕꯅ, "ꯍꯥ? MLA ꯍꯥꯏꯕ? ꯁꯤꯗꯤ ꯖꯤꯂꯥ ꯄꯔꯤꯁꯗꯀꯤ ꯌꯨꯝ ꯅꯠꯇ꯭ꯔꯣ?" "ꯃꯊꯪ ꯖꯦꯅꯔꯦꯜ ꯏꯂꯦꯛꯁꯟ ꯂꯦꯞꯇꯣꯏꯅꯤ ꯀꯩꯅꯣ, ꯑꯩꯈꯣꯏ ꯑꯣꯖꯥꯗꯣ ꯏꯅꯥꯎ꯫" "ꯑꯣ, ꯍꯣꯏ, ꯍꯣꯏ, ꯑꯗꯨꯗꯤ꯫" ꯅꯣꯔꯦꯟꯅ, "ꯑꯩꯈꯣꯏꯗꯤ ꯐꯦꯁꯕꯨꯛꯇ ꯂꯥꯏꯚ ꯚꯤꯗꯤꯑꯣ ꯊꯥꯔꯒ ꯑꯩꯈꯣꯏꯗꯤ ꯇꯥ ꯀꯣꯕꯗ ꯈꯨꯕꯤ ꯅꯝꯖꯔꯦꯅ ꯍꯦꯛꯇ ꯎꯠꯀꯗꯧꯔꯤꯅꯤ ꯇꯥꯗ꯫ ꯍꯥ? ꯏꯕꯨꯡꯉꯣ, ꯆꯪꯉꯣ, ꯆꯪꯉꯣ ꯑꯗꯨꯗꯤ꯫" ꯅꯣꯔꯦꯟꯒ ꯄꯥꯟꯊꯣꯏꯕꯒꯗꯨ ꯖꯤꯂꯥ ꯄꯔꯤꯁꯠꯀꯤ ꯃꯥꯡꯒꯣꯜꯗ ꯐꯝꯂꯤ꯫ ꯅꯨꯃꯤꯗꯥꯡ ꯋꯥꯏꯔꯝꯅꯤ꯫ MLA ꯁꯥꯕ ꯖꯤꯂꯥ ꯄꯔꯤꯁꯠ ꯀꯣꯕꯗꯣ ꯑꯃꯨꯕ ꯑꯅꯣꯛ ꯑꯃ ꯎꯞꯄꯒ ꯆꯪꯂꯛꯏ, ꯅꯍꯥ ꯑꯃ ꯑꯅꯤꯒ꯫ ꯀꯣꯕꯅ, "ꯌꯨꯝꯁꯤꯗꯤ ꯑꯣꯟꯊꯣꯛꯅ ꯃꯝꯈ꯭ꯔꯦꯗ ꯉꯁꯤꯗꯤ꯫" ꯅꯤꯄꯥ ꯑꯃꯅ, "ꯁꯟꯒ꯭ꯂꯥꯁꯇꯨꯅꯅꯤ ꯑꯣꯖꯥꯕꯨ ꯏꯃꯨꯡ ꯃꯝꯂꯤꯕꯗꯣ꯫" ꯀꯣꯕꯗꯨ ꯁꯟꯒ꯭ꯂꯥꯁꯇꯨ ꯂꯧꯊꯣꯛꯂꯒ, "ꯏꯍꯦ, ꯁꯤꯗꯤ ꯂꯣꯏꯅ ꯑꯃꯨꯛ ꯉꯥꯜꯂꯤꯅꯦ꯫ ꯑꯩꯗꯤ ꯃꯝꯕꯁꯤꯗ ꯌꯥꯝ ꯊꯦꯡꯂꯕ꯭ꯔꯕꯣ? ꯀꯅꯥ ꯀꯅꯥꯅꯣ ꯅꯍꯥ ꯑꯅꯤ ꯑꯩꯉꯣꯟꯗ ꯈꯨꯠ ꯂꯣꯟꯅꯔꯒ ꯈꯨꯔꯨꯝꯂꯒ ꯃꯥꯡꯒꯣꯟꯗ ꯂꯦꯞꯂꯤꯕꯁꯦ, ꯍꯥ?" ꯒꯦꯠꯇꯒꯤ ꯁꯦꯀ꯭ꯌꯨꯔꯤꯇꯤꯗꯨꯅ ꯂꯥꯎꯔꯛꯏ, "ꯑꯣꯖꯥꯕꯨ, ꯖꯦꯅꯔꯦꯜ ꯏꯂꯦꯛꯁꯟꯒꯤ ꯃꯇꯥꯡꯗ ꯋꯥ ꯇꯥꯅꯕ ꯂꯥꯛꯆꯔꯤꯕ ꯏꯅꯥꯎ ꯑꯅꯤꯅꯤ ꯑꯣꯖꯥꯕꯨ꯫" ꯄꯥꯟꯊꯣꯏꯕꯒ ꯅꯣꯔꯦꯟꯒꯗꯨ ꯀꯣꯕꯗ ꯃꯈꯨꯠ ꯑꯅꯤꯗꯨ ꯂꯣꯟꯅꯔꯒ, ꯄꯥꯟꯊꯣꯏꯕꯅ ꯅꯣꯔꯦꯟꯗ ꯇꯨꯃꯤꯟꯅ, "ꯅꯣꯔꯦꯟ, ꯋꯥꯁꯦ ꯊꯩꯗꯣꯛꯇꯕꯤ ꯁꯦꯜꯒꯤ ꯋꯥꯗ ꯑꯗꯨꯝ ꯍꯧꯗꯣꯛꯂꯁꯤꯀꯣ꯫ ꯍꯣꯏ, ꯃꯑꯣꯡ ꯍꯥꯟꯅ ꯌꯦꯡꯈꯤꯁꯤ꯫ ꯃꯥꯒꯤ ꯕꯤꯠꯁꯤ ꯌꯦꯡꯂꯒ ꯋꯥ ꯍꯧꯗꯣꯛꯁꯤ꯫" ꯃꯣꯏ ꯑꯅꯤꯗꯨ ꯍꯧꯖꯤꯛꯁꯨ ꯇꯨꯃꯤꯟꯅ ꯐꯝꯂꯤ, ꯀꯣꯕꯅ ꯉꯥꯡꯂꯤꯕꯗꯨ ꯇꯥꯔꯒ꯫ ꯀꯣꯕꯅ, "ꯍꯧꯖꯤꯛꯇꯤ ꯂꯣꯡꯈꯥꯛꯂꯛꯄꯝ ꯏꯕꯣꯝꯆꯥꯁꯨ ꯚꯣꯇꯔ ꯌꯥꯝ ꯁꯣꯜꯂꯕꯅꯤꯗ꯫ ꯕꯤꯖꯣꯏ ꯍꯥꯏꯔ ꯚꯣꯠ ꯍꯥꯏꯗꯣꯛꯄ ꯅꯨꯃꯤꯠꯇ ꯚꯣꯠ ꯄꯣꯕꯗꯒꯤ ꯁꯤꯗꯣꯛꯈ꯭ꯔꯦ, BP ꯄꯣꯛꯈꯥꯏꯔꯒ꯫ ꯍꯧꯖꯤꯛ ꯔꯨꯂꯤꯡꯁꯨ ꯂꯥꯟꯁꯤꯅ ꯃꯔꯝ ꯑꯣꯏꯔꯒ ꯃꯊꯪ ꯂꯩꯉꯥꯛ ꯁꯦꯝꯕ ꯉꯝꯂꯔꯣꯏ꯫ ꯑꯣꯄꯣꯖꯤꯁꯟꯅ ꯊꯣꯝꯃꯅꯤ ꯅꯦꯛꯁꯇꯤ꯫ ꯀꯣꯡꯒ꯭ꯔꯦꯡꯅ ꯂꯩꯉꯥꯛ ꯁꯨꯡꯁꯣꯏ ꯁꯣꯏꯗꯅ ꯁꯦꯝꯂꯗꯧꯕꯅꯦ, ꯐꯨꯜ ꯃꯦꯖꯣꯔꯤꯇꯤ ꯐꯪꯂꯒ꯫" ꯅꯣꯔꯦꯟꯅ, "ꯀꯣꯡꯒ꯭ꯔꯦꯡ ꯍꯥꯏꯗꯤ ꯀꯩ ꯄꯥꯔꯇꯤꯅꯣ ꯇꯥꯗ?" ꯄꯥꯟꯊꯣꯏꯕꯅ, "ꯏꯇꯥꯎ, ꯊꯦꯡꯉꯦ꯫" ꯅꯣꯔꯦꯟꯗꯨ ꯄꯥꯟꯊꯣꯏꯕꯒꯤ ꯐꯩꯒꯜꯗ ꯄꯣꯞ ꯂꯥꯎꯅ ꯇꯞꯅ ꯊꯥꯔꯒ, "ꯇꯥꯗ MLA, ꯅꯪꯒꯤ ꯃꯤꯡꯒꯧ ꯈꯨꯀꯧꯗꯣ ꯑꯩ ꯇꯥꯕ ꯅꯨꯡꯉꯥꯏꯅꯦ꯫ ꯍꯥꯏꯌꯨ, ꯑꯇꯣꯞꯄ ꯀꯔꯤ ꯋꯥ ꯇꯥꯅꯁꯤꯒꯦ?" "ꯇꯥꯗ, ꯃꯔꯨꯞꯁꯦ ꯇꯥꯗꯒꯤ ꯚꯣꯇꯔ꯫" "ꯃꯥꯅꯤ ꯀꯩꯅꯣ, ꯑꯩꯒꯤ ꯃꯤꯅꯤ ꯅꯣꯏꯗꯤ꯫" "ꯇꯥꯗ, ꯑꯗꯨꯒꯤ ꯁꯦꯜꯒꯤ ꯃꯇꯦꯡ ꯈꯖꯤꯛꯇ ꯄꯥꯡꯕꯤꯌꯨꯅ ꯂꯥꯛꯆꯕꯅꯤ ꯇꯥꯗ꯫" "ꯑꯩ ꯍꯧꯖꯤꯛꯄꯨꯗꯤ ꯌꯥꯝꯅ ꯋꯥꯔꯤ, ꯑꯗꯨꯕꯨ ꯑꯩ ꯃꯇꯦꯡꯗꯤ ꯄꯥꯡꯒꯅꯤꯀꯣ꯫ ꯑꯩꯒꯤ ꯋꯥꯈꯜꯂꯣꯟꯗꯤ ꯑꯩꯒꯤ ꯃꯇꯦꯡ ꯄꯥꯡꯂꯛꯄꯗꯣ ꯑꯩꯅ ꯀꯣꯟꯅ ꯑꯃꯨꯛ ꯃꯇꯦꯡ ꯍꯟꯕ ꯍꯥꯏꯕꯁꯦ ꯑꯩꯒꯤ ꯋꯥꯈꯜꯗꯤ ꯅꯠꯇꯦ꯫ ꯑꯩꯅ ꯃꯇꯦꯡ ꯄꯥꯡꯈꯤꯕꯗꯨ ꯚꯣꯇꯔꯅ ꯍꯟꯕꯤꯔꯛꯄ꯫ ꯅꯣꯏ ꯑꯩꯅ ꯃꯁꯛ ꯈꯪꯗꯦ, ꯑꯗꯨꯕꯨ ꯅꯣꯏꯅ ꯑꯩ ꯃꯁꯛ ꯈꯪꯂꯤ꯫ ꯑꯩꯅ ꯀꯦꯟꯗ꯭ꯔ ꯑꯃꯒꯤ ꯃꯤꯄꯨꯝ ꯈꯨꯗꯤꯡꯃꯛ ꯃꯁꯛ ꯈꯪꯕ ꯍꯥꯏꯕꯁꯤ ꯑꯣꯏꯕ ꯌꯥꯕ ꯅꯠꯇꯦ꯫ ꯃꯤꯅ ꯃꯁꯛ ꯈꯪꯒꯦ ꯍꯥꯏꯔꯕꯗꯤ ꯃꯤ ꯂꯣꯏꯅ ꯇꯤꯟꯅꯕ, ꯎꯅꯕ ꯌꯥꯝ ꯃꯊꯧ ꯇꯥꯏ ꯏꯕꯨꯡꯉꯣ꯫ ꯑꯩꯒꯤ ꯅꯝꯕꯔ ꯄꯨꯈꯣ꯫ ꯑꯩ ꯐꯣꯟ ꯁꯣꯏꯗꯅ ꯄꯥꯏꯔꯛꯀꯅꯤ꯫ MLA ꯑꯣꯏꯔꯕ ꯇꯨꯡꯁꯨ ꯐꯣꯟꯗꯤ ꯑꯗꯨꯝ ꯄꯥꯏꯔꯛꯀꯅꯤ꯫" ꯄꯥꯟꯊꯣꯏꯕꯒꯤ ꯃꯌꯥꯝꯕ ꯋꯥꯡꯊꯣꯏꯕꯗꯣ ꯍꯣꯁꯄꯤꯇꯥꯜꯗ ꯂꯩꯔꯦ꯫ ꯑꯌꯤꯡꯕꯤꯁꯨ ꯃꯄꯨꯔꯣꯏꯕꯒꯤ ꯃꯅꯥꯛꯇ ꯂꯩꯔꯦ꯫ ꯂꯤꯛꯂꯥꯒ ꯊꯋꯥꯟꯖꯥꯎꯒꯗꯤ ꯄ꯭ꯔꯙꯥꯟꯒꯤ ꯌꯨꯝꯗ ꯐꯝꯂꯤ꯫ ꯂꯤꯛꯂꯥꯅ ꯑꯉꯥꯡ ꯑꯣꯏꯔꯤꯕ ꯄ꯭ꯔꯙꯥꯟ ꯅꯍꯥꯗꯨꯗ, "ꯍꯥ? ꯑꯩꯈꯣꯏ ꯏꯃꯨꯡꯒꯤ ꯃꯤ ꯂꯣꯏꯅ ꯂꯥꯛꯑꯣ ꯍꯥꯏꯕ ꯏꯕꯨꯡꯉꯣ?" "ꯏꯅꯦ, ꯅꯣꯏ ꯄꯥꯟꯊꯣꯏꯕ ꯌꯥꯎꯅ ꯑꯩꯒꯤꯗ ꯄꯨꯟꯅ ꯑꯃꯨꯛꯇꯒ ꯂꯥꯛꯈꯣ꯫ ꯑꯅꯥꯕꯗꯨꯁꯨ ꯌꯥꯎꯍꯜꯂꯣ꯫" ꯃꯤ ꯉꯝꯖꯗꯕ ꯊꯋꯥꯟꯖꯥꯎꯅ, "ꯃꯃꯥ, ꯆꯠꯅꯕ ꯇꯧꯁꯤ꯫" "ꯑꯅꯥꯕ ꯌꯥꯎꯅ ꯍꯥꯏꯕ? ꯍꯣꯏ, ꯍꯣꯏ, ꯏꯕꯨꯡꯉꯣ꯫ ꯑꯩ ꯏꯕꯨꯡꯉꯣꯒ ꯑꯃꯨꯛ ꯂꯥꯛꯅꯕ ꯇꯧꯒꯦ꯫" ꯂꯤꯛꯂꯥꯒ ꯊꯋꯥꯟꯖꯥꯎꯒ ꯆꯠꯈ꯭ꯔꯦ꯫ ꯄ꯭ꯔꯙꯥꯟꯗꯨ ꯑꯍꯜ ꯑꯅꯤꯗꯨꯗ ꯌꯦꯡꯍꯧꯔꯤ꯫ "ꯍꯧꯖꯤꯛꯇꯤ ꯑꯩꯒꯤ ꯃꯇꯦꯡ ꯅꯤꯕ ꯂꯥꯛꯏꯗꯣ꯫ ꯅꯨꯃꯤꯠꯇꯨꯗ ꯋꯥꯡꯊꯣꯏꯕꯅ ꯑꯩꯕꯨ ꯃꯤꯒꯤ ꯃꯃꯥꯡꯗ ꯀꯣꯛꯇ ꯏꯟꯁꯥꯡ ꯍꯩꯊꯈꯤꯕꯗꯣ꯫" ꯂꯤꯛꯂꯥꯗꯣ ꯄꯥꯟꯊꯣꯏꯕꯒ ꯑꯃꯨꯛ ꯂꯥꯛꯏ꯫ ꯄ꯭ꯔꯙꯥꯟꯅ, "ꯃꯥꯃꯗꯤ ꯌꯥꯎꯔꯛꯇꯕ꯭ꯔꯥ ꯏꯅꯦ? ꯏꯇꯩꯃꯒ ꯋꯥꯡꯊꯣꯏꯕꯒꯗꯤ?" "ꯅꯣꯏ ꯃꯥꯃꯗꯣ ꯃꯈꯣꯡ ꯁꯥꯡꯅ ꯆꯠꯄ ꯅꯨꯡꯉꯥꯏꯇꯦꯅ ꯂꯥꯛꯇ꯭ꯔꯦ ꯏꯕꯨꯡꯉꯣ꯫ ꯑꯗꯨꯒ ꯑꯆꯧꯕꯗꯤ ꯍꯣꯁꯄꯤꯇꯥꯜꯗ ꯂꯩꯈ꯭ꯔꯦ ꯏꯕꯨꯡꯉꯣ, ꯃꯧꯒ꯫" "ꯑꯁ, ꯑꯁꯨꯛ ꯌꯥꯝ ꯅꯛꯄꯁꯤꯕꯨ ꯈꯨꯜ ꯂꯩꯀꯥꯏꯕꯨ꯫ ꯏꯇꯥꯎ ꯄꯥꯟꯊꯣꯏꯕ, ꯃꯥꯃꯗꯤ ꯌꯥꯎꯍꯟꯁꯤ꯫" ꯄꯥꯟꯊꯣꯏꯕꯗꯨ ꯇꯨꯃꯤꯟꯅ ꯑꯃꯨꯛ ꯊꯣꯛꯈꯤ꯫ ꯂꯤꯛꯂꯥꯗꯨ ꯄ꯭ꯔꯙꯥꯟꯒꯤ ꯃꯅꯥꯛꯇ ꯇꯨꯃꯤꯟꯅ ꯐꯝꯍꯧꯔꯤ꯫ ꯂꯤꯛꯂꯥꯗꯨ ꯃꯆꯥꯒꯤꯗꯃꯛ ꯁꯥꯎꯅꯤꯡꯕ ꯈꯥꯡꯂꯤ꯫ ꯉꯥꯏꯍꯥꯛꯀꯤ ꯃꯇꯨꯡꯅꯤ꯫ ꯊꯋꯥꯟꯖꯥꯎ, ꯄꯥꯟꯊꯣꯏꯕ ꯑꯃꯗꯤ ꯂꯤꯛꯂꯥ ꯄ꯭ꯔꯙꯥꯟꯒꯤ ꯃꯃꯥꯡꯗ ꯇꯨꯃꯤꯟꯅ ꯐꯝꯂꯤ꯫ ꯄ꯭ꯔꯙꯥꯟ ꯅꯍꯥꯗꯨꯅ ꯇꯞꯅ, "ꯑꯩꯉꯣꯟꯗ ꯂꯥꯜꯂꯦ ꯍꯥꯏꯖꯧ ꯅꯣꯏ꯫" ꯂꯤꯛꯂꯥꯅ, "ꯍꯥ? ꯀꯔꯤꯕ ꯏꯕꯨꯡꯉꯣ?" ꯄꯥꯟꯊꯣꯏꯕꯅ, "ꯀꯔꯤꯒꯤꯅꯣ ꯍꯥꯏꯁꯦ ꯏꯇꯥꯎ? ꯏꯅꯦ, ꯅꯆꯥꯅꯤꯄꯥꯅ ꯑꯩꯒꯤ ꯀꯣꯛꯇ ꯏꯟꯁꯥꯡ ꯍꯩꯖꯤꯟꯈꯤꯕꯗꯣ ꯂꯥꯜꯂꯦ ꯍꯥꯏꯖꯧ꯫ ꯑꯗꯨꯒꯤꯔꯥ ꯅꯪꯅ ꯑꯩꯈꯣꯏ ꯏꯃꯨꯡ ꯂꯣꯏꯅ ꯀꯧꯔꯤꯁꯦ? ꯍꯥ? ꯍꯩ! ꯁꯪꯒꯠꯂꯛꯀꯅꯨ꯫ ꯃꯁꯤ ꯑꯩꯒꯤ ꯌꯨꯝꯅꯤ꯫ ꯂꯃꯟ ꯈꯨꯝꯒꯦ ꯈꯜꯂꯛꯏꯁꯦ ꯀꯨꯏꯔꯕꯅꯦ ꯑꯩꯅ꯫" ꯄꯥꯟꯊꯣꯏꯕꯗꯨ ꯈꯨꯇꯨꯝꯗ ꯄꯣꯔꯣꯛ ꯄꯣꯔꯣꯛ ꯇꯥꯁꯤꯜꯂꯤ꯫ ꯊꯋꯥꯟꯖꯥꯎꯗꯨ ꯇꯨꯃꯤꯟꯅ ꯑꯗꯨꯝ ꯂꯩ꯫ ꯂꯤꯛꯂꯥꯅ, "ꯏꯕꯨꯡꯉꯣ ꯄ꯭ꯔꯙꯥꯟ, ꯑꯩꯅ ꯏꯆꯥꯒꯤ ꯃꯍꯨꯠ ꯁꯤꯜꯂꯒ ꯂꯥꯜꯂꯦꯗꯣ ꯍꯥꯏꯖꯒꯦ꯫" "ꯀꯩꯅꯣ ꯏꯃꯥ? ꯑꯩ ꯁꯥꯎꯔꯛꯀꯅꯤ꯫ ꯂꯥꯎ, ꯌꯨꯝꯗ ꯍꯜꯂꯁꯤ꯫ ꯂꯨꯄꯥ 10,000ꯗꯤ ꯃꯇꯦꯡ ꯇꯧꯖꯒꯦ꯫ ꯅꯌꯥꯝꯕꯗꯣ ꯁꯤꯗ꯭ꯔꯤꯉꯩ꯫ ꯀꯦꯟꯁꯔꯅꯦ ꯍꯥꯏꯕ ꯅꯠꯇ꯭ꯔꯣ?" ꯄꯥꯟꯊꯣꯏꯕꯗꯨ ꯄ꯭ꯔꯙꯥꯟꯗ ꯆꯣꯡꯁꯤꯜꯂꯒ ꯃꯃꯥꯏꯗꯨꯗ ꯈꯣꯡꯅꯝꯅ ꯂꯣꯡꯅ ꯁꯦꯠ ꯂꯥꯎꯅ ꯀꯥꯎꯁꯤꯟꯈꯤ꯫ ꯄ꯭ꯔꯙꯥꯟꯗꯨ ꯆꯧꯀ꯭ꯔꯤꯒ ꯄꯨꯟꯅ ꯁꯨꯃꯥꯡꯗ ꯁꯨꯄꯥꯏ ꯄꯥꯏꯔꯒ ꯁꯤꯠꯂꯒ ꯇꯥꯏ꯫ ꯄ꯭ꯔꯙꯥꯟꯒꯤ ꯃꯅꯥꯇꯣꯟꯗ ꯄꯨꯡꯀꯥꯏ ꯀꯥꯏ꯫ ꯍꯧꯖꯤꯛ ꯄꯥꯟꯊꯣꯏꯕꯅ ꯂꯩꯔꯤꯕꯁꯤ ꯄꯨꯂꯤꯁ ꯁ꯭ꯇꯦꯁꯟꯗꯅꯤ꯫ ꯑꯗꯨꯒ ꯄꯨꯂꯤꯁ ꯁ꯭ꯇꯦꯁꯟꯗ ꯖꯤꯂꯥ ꯄꯔꯤꯁꯠ ꯀꯣꯕꯒ ꯅꯣꯔꯦꯟꯒꯁꯨ ꯐꯝꯂꯤ꯫ ꯄꯨꯂꯤꯁ SIꯗꯨꯅ ꯀꯣꯕꯗ, "ꯃꯈꯣꯡ ꯊꯨꯏꯅꯦ ꯅꯍꯥꯗꯣ꯫ ꯃꯤꯒꯤ ꯃꯌꯨꯝꯗ ꯈꯨꯠ ꯊꯥꯕ ꯍꯥꯏꯕꯁꯦ ꯀ꯭ꯔꯥꯏꯝꯅꯤ꯫ ꯃꯤꯅ ꯀꯦꯁ ꯑꯗꯨꯝ ꯉꯝꯈꯤꯅꯤ꯫" ꯀꯣꯕꯅ, "ꯁꯥꯔ, ꯅꯍꯥꯗꯨꯒꯤ ꯃꯌꯥꯝꯕꯗꯨ ꯍꯧꯖꯤꯛ ꯍꯣꯁꯄꯤꯇꯥꯜꯗ ꯀꯦꯟꯁꯔ ꯅꯥꯗꯨꯅ ꯂꯩꯔꯦ꯫ ꯃꯗꯨꯒꯤ ꯁꯦꯜꯒꯤ ꯃꯇꯦꯡ ꯈꯔ ꯄꯥꯡꯕꯤꯅꯕ ꯍꯥꯏꯖꯔꯨꯕꯗꯒꯤ ꯊꯣꯛꯈꯤꯕ ꯊꯧꯗꯣꯛꯅꯤ꯫ ꯑꯩꯈꯣꯏꯒꯤ ꯄ꯭ꯔꯙꯥꯟ ꯑꯉꯥꯡꯗꯣ ꯔꯥꯁꯤ ꯑꯃ ꯇꯧꯕꯅꯦ, ꯍꯥꯎꯇꯕꯅꯤ꯫ ꯄꯥꯔꯇꯤ ꯃꯥꯟꯅꯗꯕꯒꯤ ꯅꯨꯡꯁꯤꯗꯕ ꯑꯣꯏꯔꯝꯕꯁꯨ ꯌꯥꯏ, ꯏꯇꯥꯎ ꯀꯣꯕꯒꯤꯗꯣ꯫" "ꯅꯠꯇꯦꯗ ꯁꯥꯔ, ꯃꯁꯥꯒꯤ ꯈꯔꯁꯨ ꯔꯥꯁꯤ ꯌꯥꯎꯖꯗꯕ, ꯂꯥꯏꯗ ꯌꯥꯝꯅ ꯋꯥꯁꯛꯀꯟꯕ ꯑꯉꯥꯡꯅꯤ꯫ ꯃꯤꯒꯤ ꯃꯌꯥꯝꯕꯗꯨ ꯁꯤꯔꯁꯅꯨ ꯑꯗꯨꯗꯤ ꯃꯌꯥ ꯃꯅꯥꯇꯣꯟ ꯇꯦꯛꯄ ꯃꯁꯥꯅ ꯇꯥꯕꯅꯤ꯫" "ꯌꯥꯔꯦ, ꯌꯥꯔꯦ, ꯏꯇꯥꯎ, ꯑꯉꯥꯡꯗꯣ ꯄꯨꯕꯤꯈ꯭ꯔꯣ꯫" ꯅꯣꯔꯦꯟꯅ ꯅꯣꯛꯐꯦꯠ ꯇꯧꯅ, "ꯂꯨꯄꯥ ꯀꯌꯥ ꯄꯤꯔꯝꯗꯣꯏꯅꯣ, ꯁꯥꯔ?" "ꯀꯔꯤꯒꯤ ꯁꯦꯜꯅꯣ? ꯌꯥꯔꯦ, ꯄꯨꯕꯤꯈ꯭ꯔꯣ꯫ ꯄ꯭ꯔꯙꯥꯟꯗꯣ ꯑꯩꯒ ꯈꯪꯅꯩ, ꯑꯗꯨꯒꯤ ꯑꯩꯅ ꯀꯦꯁ ꯂꯧꯗ꯭ꯔꯕꯅꯦ꯫ ꯃꯥꯒꯤ ꯀꯝꯄ꯭ꯂꯦꯟ ꯆꯦꯗꯨꯗ ꯃꯥꯅ ꯏꯔꯤꯕ ꯋꯥꯔꯣꯜꯁꯤꯡꯗꯨꯗꯗꯤ ꯁꯅꯥ ꯁꯟ 20, ꯂꯨꯄꯥ ꯂꯥꯈ 45, ꯑꯗꯨꯒ ꯃꯥꯒꯤ ꯅꯨꯄꯤꯗꯁꯨ ꯃꯈꯨꯠ ꯁꯥꯡꯉꯝꯃꯤ ꯀꯥꯏꯅ ꯆꯜꯂꯤꯕꯅꯤ ꯁꯤꯗ ꯂꯥꯛꯑꯒ꯫ ꯅꯣꯛꯅꯤꯡꯉꯦ ꯑꯩꯁꯨ꯫ ꯐꯔꯦ, ꯐꯔꯦ, ꯑꯉꯥꯡꯗꯨ ꯄꯨꯕꯤꯈ꯭ꯔꯣ꯫" ꯂꯝꯕꯤꯗ ꯒꯥꯔꯤ ꯃꯅꯨꯡꯗ ꯅꯣꯔꯦꯟꯅ ꯀꯣꯕꯗ, "ꯇꯥꯗ ꯏꯝꯂꯦ, ꯃꯣꯏ ꯄꯨꯂꯤꯁꯇ ꯄꯤꯒꯗꯕ ꯁꯦꯜꯗꯣ ꯑꯅꯥꯕꯗ ꯄꯤꯕꯤꯈ꯭ꯔꯁꯤꯔꯥ?" "ꯀꯩꯁꯨ ꯀꯥꯏꯗꯦ, ꯑꯩ ꯌꯥꯎꯔꯒ ꯄꯤꯁꯤ, ꯐꯣꯇꯣ ꯑꯃ ꯀꯥꯞꯄꯒ꯫" "ꯇꯥꯗ, ꯑꯩꯅ ꯁꯨꯝ ꯄꯤꯔꯒꯦ꯫" ꯀꯣꯕꯗꯨ ꯅꯣꯛꯐꯦꯠ ꯇꯧꯅ ꯒꯥꯔꯤꯗꯨ ꯊꯧꯔꯤ꯫ ꯅꯣꯔꯦꯟꯒꯤ ꯀꯣꯛꯇꯨ ꯀꯣꯕꯅ ꯈꯪꯕꯅꯤꯅ꯫ ꯅꯣꯔꯦꯟꯗꯨ ꯍꯣꯁꯄꯤꯇꯥꯜꯗ ꯋꯥꯡꯊꯣꯏꯕꯒꯤ ꯐꯣꯇꯣ ꯀꯥꯞꯅꯕ ꯂꯥꯛꯏ꯫ ꯑꯗꯨꯕꯨ ꯋꯥꯡꯊꯣꯏꯕꯗꯤ ꯅꯣꯔꯦꯟꯒꯤ ꯊꯕꯛꯇꯨ ꯀꯌꯥ ꯄꯥꯝꯂꯝꯗꯦ꯫ ꯋꯥꯡꯊꯣꯏꯕꯅ ꯐꯃꯨꯡꯗ ꯍꯤꯞꯅ ꯍꯤꯞꯅ ꯄꯥꯟꯊꯣꯏꯕꯗ, "ꯏꯕꯨꯡꯉꯣ, ꯏꯃꯨꯡ ꯋꯥꯍꯟꯒꯨꯝꯁꯤꯀꯣ꯫ ꯑꯩ ꯑꯄꯪꯕꯃꯛꯁꯨ ꯅꯠꯇꯦ꯫ ꯁꯦꯜꯁꯨ ꯇꯤꯡ, ꯑꯩꯁꯨ ꯀꯟꯕ ꯉꯝꯗ꯫ ꯃꯗꯨꯅ ꯃꯔꯝ ꯑꯣꯏꯔꯒ ꯏꯃꯨꯡ ꯄꯨꯟꯅ ꯋꯥꯍꯧꯕꯗꯣ ꯅꯌꯥꯝꯕ ꯑꯩ ꯄꯥꯝꯗꯦ꯫ ꯑꯗꯨꯏ ꯁꯔꯨꯛ ꯑꯩꯕꯨ ꯌꯨꯝꯗ ꯄꯨꯊꯣ꯫ ꯇꯥꯆꯧ, ꯁꯦꯜꯗꯤ ꯇꯥꯜꯂꯒ ꯐꯪꯉꯦ, ꯑꯗꯨꯕꯨ ꯊꯋꯥꯏꯗꯤ ꯁꯦꯟꯅ ꯂꯩꯕ ꯉꯝꯗꯦ꯫ ꯑꯗꯨꯅꯦ ꯑꯩꯅ ꯍꯥꯏꯔꯤꯁꯦ, ꯑꯩꯒꯤ ꯊꯋꯥꯏꯁꯦ ꯁꯦꯜꯅ ꯀꯟꯕ ꯉꯝꯂꯣꯏ ꯍꯥꯏꯔꯤꯁꯦ꯫ ꯅꯪꯕꯨ ꯁꯦꯜꯗꯤ ꯇꯥꯜꯂꯒ ꯐꯪꯉꯦ ꯍꯥꯏꯔꯤꯕꯗꯣ, ꯅꯪꯕꯨ ꯄꯨꯟꯁꯤꯗ ꯂꯨꯄꯥ ꯂꯥꯈ ꯀꯌꯥ ꯇꯥꯟꯕ ꯉꯝꯈ꯭ꯔꯕꯒꯦ? ꯍꯥ? ꯑꯩꯕꯨ ꯂꯥꯌꯦꯡꯒꯅꯨ꯫ ꯌꯨꯝꯗ ꯍꯟꯁꯦ꯫ ꯅꯣꯔꯦꯟꯅ, "ꯇꯥꯆꯧ, ꯇꯥꯆꯧ ꯋꯥꯈꯜ ꯁꯣꯟꯊꯕꯤꯒꯅꯨ, ꯃꯤ ꯌꯥꯝ ꯂꯩꯔꯤ꯫" ꯂꯤꯛꯂꯥꯅ ꯄꯦꯔꯤ ꯄꯦꯔꯤ, "ꯃꯤ ꯌꯥꯝ ꯍꯥꯏꯗꯤ ꯀꯔꯤꯅꯣ? ꯑꯆꯧꯕ, ꯑꯩ ꯅꯪꯅ ꯉꯥꯡꯂꯤꯕꯗꯣ ꯇꯥꯕ ꯋꯥꯏꯀꯣ꯫" ꯄꯥꯟꯊꯣꯏꯕꯅ, "ꯏꯃꯥ, ꯁꯣꯁꯤꯌꯦꯜ ꯃꯤꯗꯤꯌꯥꯗꯒꯤ ꯁꯦꯜꯒꯤ ꯃꯇꯦꯡ ꯅꯤꯒꯗꯕꯅꯦ꯫" "ꯑꯩ ꯃꯗꯨ ꯄꯥꯝꯗꯦ꯫ ꯏꯁꯥꯒꯤ ꯂꯝ ꯏꯪꯈꯣꯜ ꯂꯩꯔꯤꯕꯁꯦ ꯃꯁꯤ ꯌꯣꯜꯂꯁꯨ ꯏꯆꯥꯗꯤ ꯂꯥꯌꯦꯡꯗꯕ ꯌꯥꯗꯦ꯫ ꯂꯧ ꯁꯪꯉꯝ 2ꯁꯦ ꯑꯩ ꯌꯣꯟꯅꯕ ꯃꯤ ꯀꯧꯒꯦ꯫" ꯑꯌꯤꯡꯕꯤꯅ, "ꯏꯃꯥ, ꯑꯗꯨꯅ ꯀꯣꯟꯅꯗꯧ ꯃꯥꯟꯗꯤꯌꯦ꯫ ꯂꯧꯐꯝꯗꯣ ꯂꯝꯌꯥꯏ ꯑꯣꯏꯕꯅꯤꯅ ꯃꯃꯜ ꯍꯣꯡꯅꯤꯌꯦ꯫" ꯋꯥꯡꯊꯣꯏꯅ, "ꯑꯩꯗꯤ ꯍꯥꯏꯖꯔꯤꯁꯤꯅꯤꯀꯣ ꯅꯣꯏ, ꯑꯩꯕꯨ ꯃꯈꯥ ꯇꯥꯅ ꯂꯥꯌꯦꯡꯒꯅꯨ ꯍꯥꯏꯔꯤꯕꯁꯤꯅꯦ꯫ ꯑꯩꯅ ꯃꯔꯝ ꯑꯣꯏꯔꯒ ꯑꯩꯅ ꯁꯤꯈ꯭ꯔꯕ ꯃꯇꯨꯡ ꯅꯣꯏ ꯆꯥꯛꯅꯤꯕ ꯑꯃꯒꯨꯝ ꯂꯣꯏꯅ ꯂꯩꯍꯧꯒꯅꯤ꯫ ꯕꯥꯖꯤ, ꯑꯩ ꯑꯉꯥꯡ ꯅꯠꯇꯦꯀꯣ꯫ ꯑꯍꯤꯡꯕꯤ, ꯃꯇꯝ ꯈꯔꯗꯤ ꯑꯉꯥꯡ ꯑꯅꯤꯗꯣ ꯑꯩꯒꯤ ꯏꯅꯥꯛꯇ ꯂꯩꯍꯜꯂꯣ꯫" "ꯀꯔꯤꯅꯣ ꯇꯥꯆꯧ, ꯋꯥꯈꯜ ꯄꯪꯈꯟꯗ ꯈꯟꯖꯤꯜꯂꯤꯕꯗꯨꯕꯣ?" ꯄꯥꯟꯊꯣꯏꯕꯅ ꯅꯣꯔꯦꯟꯗ, "ꯅꯣꯔꯦꯟ, ꯇꯥꯆꯧꯒꯤ ꯐꯣꯇꯣꯁꯦ ꯑꯝꯇ ꯂꯧꯁꯤ꯫ ꯇꯥꯆꯧ, ꯂꯥꯏꯅꯥꯁꯦ ꯂꯥꯌꯦꯡꯕ ꯉꯝꯕꯒꯤ ꯑꯣꯏꯊꯣꯛꯄ ꯂꯩꯕꯒꯤ ꯍꯣꯠꯅꯕꯅꯦ꯫ ꯏꯇꯩꯃ, ꯇꯥꯆꯧꯁꯦ ꯑꯉꯥꯡ ꯑꯅꯤꯁꯦ ꯀꯔꯤꯃꯠꯇ ꯅꯨꯡꯁꯤꯗ꯭ꯔꯕ ꯖꯥꯠꯂꯣ?" ꯄꯥꯟꯊꯣꯏꯕꯅ ꯀꯞꯂꯛꯄꯗꯨꯗ ꯋꯥꯡꯊꯣꯏꯕꯗꯣ ꯃꯄꯤ ꯁꯤꯟꯊꯔꯛꯏ꯫ ꯑꯌꯤꯡꯕꯤꯁꯨ ꯃꯃꯥꯁꯨ ꯃꯄꯥꯁꯨ ꯂꯣꯏꯅ ꯀꯞꯂꯦ꯫ ꯑꯗꯨꯕꯨ ꯊꯋꯥꯟꯖꯥꯎꯗꯤ ꯋꯥ ꯁꯨꯡꯉꯥꯡ ꯉꯥꯡꯗꯦ꯫ ꯋꯥꯡꯊꯣꯏꯕꯗ ꯌꯦꯡꯂꯒ ꯂꯩꯔꯤ ꯃꯄꯤ ꯏꯔꯥ ꯆꯦꯟꯅ꯫ ꯇꯥꯟꯖꯥꯗꯨꯗ ꯅꯣꯔꯦꯟꯅ ꯃꯌꯥꯝꯗꯨ ꯀꯞꯅꯔꯤꯉꯩ ꯋꯥꯡꯊꯣꯏꯕꯒꯤ ꯐꯣꯇꯣꯗꯨ ꯃꯐꯝ ꯆꯥꯅ ꯃꯣꯕꯥꯏꯜꯗꯒꯤ ꯀꯥꯞꯍꯧꯏ꯫ ꯅꯣꯔꯦꯟꯅ ꯐꯣꯇꯣꯗꯨ ꯍꯦꯛ ꯀꯥꯞꯄ ꯂꯣꯏꯕꯒ ꯄꯥꯟꯊꯣꯏꯕꯅ, "ꯃꯥꯟꯕ꯭ꯔꯥ ꯑꯩꯅ ꯀꯞꯄꯁꯦ? ꯍꯥ, ꯅꯣꯔꯦꯟ?" ꯋꯥꯡꯊꯣꯏꯕꯗꯨ ꯀꯞꯄ ꯈꯪꯂꯦꯞ ꯂꯦꯞꯄꯒ, "ꯏꯕꯨꯡꯉꯣ, ꯅꯪ ꯊꯨꯅ ꯏꯅꯥꯛꯇꯒꯤ ꯊꯣꯛꯈ꯭ꯔꯣ꯫ ꯇꯥꯆꯧ, ꯀꯞꯄꯤꯉꯩ ꯐꯣꯇꯣ ꯂꯧꯒꯦ ꯇꯧꯕꯅꯦ꯫" ꯃꯣꯏ ꯃꯌꯥꯝꯗꯣ ꯍꯣꯁꯄꯤꯇꯥꯜ ꯃꯅꯨꯡꯗ ꯋꯥ ꯂꯥꯎꯅ ꯑꯃꯨꯛ ꯅꯣꯛꯃꯤꯟꯅꯩ꯫ ꯄꯥꯟꯊꯣꯏꯕꯗꯨ ꯍꯣꯁꯄꯤꯇꯥꯜꯒꯤ ꯃꯄꯥꯟꯗ ꯀꯞꯂꯤ ꯍꯧꯖꯤꯛ꯫ ꯄꯥꯟꯊꯣꯏꯕꯅ ꯅꯣꯔꯦꯟꯗ, "ꯃꯄꯥꯟ ꯂꯝꯗꯗꯤ ꯂꯨꯄꯥ ꯀꯌꯥꯃꯨꯛ ꯆꯪꯅꯒꯦ ꯂꯥꯌꯦꯡꯕꯁꯦ, ꯅꯣꯔꯦꯟ?" "ꯑꯗꯨꯗꯤ ꯑꯩꯁꯨ ꯈꯪꯗꯦ, ꯏꯇꯥꯎ꯫" "ꯇꯥꯆꯧꯒꯤ ꯐꯣꯇꯣꯗꯣ ꯉꯁꯤ ꯊꯥꯒꯠꯄꯤꯔꯣ ꯑꯗꯨꯗꯤ, ꯏꯇꯥꯎ꯫ ꯑꯗꯣ ꯖꯤꯄꯦ ꯅꯝꯕꯔꯗꯤ ꯀꯅꯥꯒꯤ ꯍꯥꯞꯅꯤ?" "ꯏꯇꯩꯃꯒꯤ ꯅꯝꯕꯔ ꯍꯥꯞꯄꯁꯤ, ꯏꯇꯥꯎ꯫" "ꯏꯇꯩꯃꯗꯤ ꯂꯥꯏꯔꯤꯛ ꯃꯌꯦꯛ ꯎꯗꯕꯅꯤ, ꯅꯣꯔꯦꯟ꯫" "ꯏꯇꯩꯃꯒꯤ ꯖꯤꯄꯦꯅꯗꯤ ꯐꯗꯣꯏꯕ, ꯍꯥꯏꯗꯤ ꯐꯣꯇꯣꯗꯨꯒꯤ ꯀꯦꯞꯁꯟꯗꯨꯗ ꯅꯨꯄꯥ ꯑꯁꯤꯒꯤ ꯂꯣꯏꯅꯕꯤꯒꯤ ꯅꯝꯕꯔꯅꯦꯅ ꯍꯥꯏꯗꯧꯅꯤꯅ꯫ ꯃꯅꯥꯎ ꯅꯤꯄꯥꯒꯤ ꯅꯝꯕꯔ ꯀꯥꯏꯅ ꯍꯥꯏꯕꯗꯣ ꯍꯧꯖꯤꯛꯀꯥꯟ ꯃꯇꯝꯗꯤ ꯈꯗ꯭ꯔꯛ ꯉꯥꯛꯇ ꯉꯥꯏꯔꯕꯅꯤꯅ ꯃꯤꯅ ꯊꯥꯖꯔꯣꯏ꯫ ꯅꯨꯄꯥꯒ ꯑꯣꯏꯔꯦ ꯑꯩꯈꯣꯏꯗꯤ꯫" "ꯐꯔꯦ ꯑꯗꯨꯗꯤ, ꯏꯇꯩꯃꯒꯤ ꯅꯝꯕꯔ ꯍꯥꯞꯄꯁꯦ꯫" ꯑꯁꯨꯝꯅ ꯅꯣꯔꯦꯟꯅ FBꯗ ꯑꯌꯤꯡꯕꯤꯒꯤ ꯖꯤꯄꯦ ꯅꯝꯕꯔ ꯍꯥꯞꯄꯒ ꯋꯥꯡꯊꯣꯏꯕꯒꯤ ꯐꯤꯕꯝ ꯁꯣꯛꯄ ꯐꯣꯇꯣ ꯑꯃ ꯅꯣꯔꯦꯟꯅ ꯑꯞꯂꯣꯗ ꯇꯧꯔꯒ ꯃꯤꯌꯥꯝꯅ ꯍꯦꯟꯅ ꯅꯨꯡꯁꯤꯒꯗꯕ ꯋꯥꯍꯩ ꯀꯌꯥ ꯀꯦꯞꯁꯟ ꯏꯗꯨꯅ ꯗꯣꯅꯦꯁꯟ ꯅꯤꯕ ꯍꯧꯔꯝꯃꯤ꯫ ꯊꯥ ꯑꯃꯒꯤ ꯃꯇꯨꯡꯅꯤ꯫ ꯑꯌꯤꯡꯕꯤꯒ ꯄꯥꯟꯊꯣꯏꯕꯒꯗꯣ ꯃꯀꯣꯛ ꯁꯥꯅ ꯋꯥꯔꯤ ꯁꯥꯔꯤ꯫ ꯃꯣꯏ ꯑꯅꯤꯗꯨ ꯍꯣꯁꯄꯤꯇꯥꯜꯒꯤ ꯀꯥꯒꯤ ꯊꯣꯡꯖꯤꯟꯗ ꯂꯦꯞꯂꯒ ꯄꯥꯟꯊꯣꯏꯕꯅ, "ꯏꯇꯩꯃ, ꯋꯥꯔꯤꯁꯦ ꯃꯄꯥꯟꯗ ꯑꯣꯏꯅ ꯁꯥꯔꯨꯁꯤ ꯂꯥꯛꯑꯣ꯫" ꯍꯣꯁꯄꯤꯇꯥꯜꯒꯤ ꯃꯄꯥꯟꯗꯅꯤ꯫ "ꯏꯇꯩꯃꯒꯤ ꯃꯣꯕꯥꯏꯜꯗꯣ ꯑꯝꯇ ꯄꯤꯕꯤꯔꯛꯑꯣ꯫" "ꯍꯣꯏ, ꯍꯣꯏ, ꯁꯦ꯫" ꯄꯥꯟꯊꯣꯏꯕꯗꯣ ꯃꯣꯕꯥꯏꯜꯗꯣ ꯄꯥꯏꯔꯒ, "ꯀꯔꯤꯅꯣ ꯍꯥꯏꯔꯤꯁꯤꯕꯣ ꯏꯇꯩꯃ? ꯂꯨꯄꯥ ꯂꯥꯈ 9 ꯈꯔ ꯍꯦꯟꯕ ꯃꯤꯅ ꯗꯣꯅꯦꯁꯟ ꯍꯥꯞꯄꯤꯔꯛꯄꯒꯤ ꯂꯤꯁꯇꯤ ꯂꯩꯔꯒ ꯖꯤꯄꯦꯗꯗꯤ ꯂꯨꯄꯥ ꯂꯥꯈ 1ꯈꯛ ꯌꯥꯎꯔꯝꯃꯤꯁꯤꯕꯣ?" "ꯏꯕꯨꯡꯉꯣ, ꯉꯔꯥꯡꯗꯣ ꯅꯣꯔꯦꯟꯅ ꯖꯤꯄꯦꯗ ꯀꯥꯞꯄꯛꯄ ꯃꯤꯁꯤꯡꯒꯤ ꯂꯤꯁꯇꯣ ꯃꯥ FBꯗ ꯊꯥꯒꯠꯅꯕ ꯂꯤꯁ ꯏꯈꯠꯀꯦꯅ ꯄꯥꯏꯈꯤꯕꯅꯦ꯫ ꯑꯩꯗꯤ ꯃꯥꯅ ꯐꯅꯕ ꯁꯤꯜꯂꯤꯕꯅꯤꯅ ꯑꯩꯗꯤ ꯀꯩꯝ ꯈꯜꯂꯨꯗꯦ꯫" "ꯏꯇꯩꯃ, ꯏꯇꯩꯃꯒꯤ ꯖꯤꯄꯦꯗꯒꯤ ꯑꯇꯣꯞꯄꯗ ꯁꯦꯜ ꯊꯥꯈꯤꯕꯒꯤ ꯑꯃꯠꯇ ꯌꯥꯎꯗꯦ꯫ ꯑꯩ ꯕꯦꯡꯛꯇ ꯆꯠꯂꯒ ꯍꯪꯒꯦ, ꯏꯇꯩꯃ꯫" "ꯍꯣꯏ, ꯅꯪ ꯆꯠꯂꯒ ꯑꯃꯨꯛꯇ ꯍꯪꯂꯨꯁꯣ꯫" ꯄꯥꯟꯊꯣꯏꯕꯗꯨ ꯕꯦꯡꯛꯀꯤ ꯃꯄꯥꯜꯗ ꯐꯝꯂꯒ, "ꯏꯇꯩꯃꯒꯤ ꯕꯦꯡꯛꯁꯤꯁꯨ ꯑꯇꯣꯞꯄ ꯕꯦꯡꯛ ꯑꯃꯅ ꯂꯩꯈꯤꯕꯒꯤ ꯄ꯭ꯔꯣꯁꯦꯁ ꯇꯧꯕꯅ ꯃꯔꯝ ꯑꯣꯏꯔꯒ ꯕꯦꯡꯛ ꯇ꯭ꯔꯥꯟꯁꯦꯛꯁꯟ ꯇꯧꯕꯒꯤ ꯆꯦꯛ ꯇꯧꯕꯒꯤ ꯃꯇꯝ ꯌꯥꯝ ꯀꯨꯏꯅ ꯆꯪꯈꯤꯅꯤ ꯍꯥꯏꯔꯛꯄ꯫ ꯅꯣꯔꯦꯟ, ꯀꯩꯅꯣ ꯅꯪꯅ ꯇꯧꯔꯤꯕꯁꯤꯕꯣ?" ꯄꯥꯟꯊꯣꯏꯕꯗꯨ ꯅꯣꯔꯦꯟꯒꯤ ꯍꯣꯇꯦꯜ ꯑꯃꯗ ꯎꯅꯔꯤ꯫ ꯄꯥꯟꯊꯣꯏꯕꯅ, "ꯅꯣꯔꯦꯟ, ꯁꯦꯡꯅ ꯑꯗꯨꯝ ꯍꯥꯏꯅꯁꯤꯗ, ꯁꯦꯜꯗꯨ ꯀꯃꯥꯏ ꯇꯧꯅ ꯃꯥꯡꯈꯤꯕꯅꯣ ꯍꯥꯏꯕꯗꯣ?" "ꯀꯔꯤꯅꯣꯗ ꯏꯇꯥꯎ, ꯅꯪꯒꯤ ꯅꯇꯦꯡ ꯄꯥꯡꯂꯤꯕ ꯃꯤ ꯑꯃꯗ ꯑꯗꯨꯛ ꯊꯥꯖꯕ ꯍꯥꯠꯄ? ꯅꯪꯒꯤꯁꯦ ꯑꯩꯕꯨ ꯏꯀꯥꯏꯕ ꯄꯤꯕ ꯈꯛ ꯅꯠꯇꯦ, ꯏꯕꯥꯅꯤꯒꯤ ꯃꯔꯨꯞꯀꯤ ꯃꯔꯤꯁꯤ ꯊꯥꯗꯠꯄꯅꯦ꯫ ꯑꯩꯅ ꯏꯇꯩꯃꯒꯤ ꯃꯣꯕꯥꯏꯜ ꯄꯥꯏꯔꯨꯕꯩ ꯅꯠꯇ꯭ꯔꯣ? ꯑꯗꯨ ꯑꯣꯏꯔꯕꯗꯤ ꯑꯩ ꯅꯪꯒꯤ ꯁꯦꯜꯗꯣ, ꯃꯤꯗꯒꯤ ꯑꯩꯅ ꯏꯖꯠ ꯌꯣꯜꯂꯒ ꯅꯤꯈꯤꯕ ꯁꯦꯜꯗꯣ, ꯂꯝ ꯌꯣꯜꯂꯒꯁꯨ ꯁꯤꯡꯒꯅꯤ꯫" "ꯑꯗꯨꯒꯤ ꯋꯥ ꯅꯠꯇꯦ ꯏꯇꯥꯎ, ꯁꯨꯝ ꯍꯪꯅꯕꯒꯤ ꯋꯥꯅꯤ꯫ ꯑꯩ ꯅꯍꯥꯟ ꯖꯤꯂꯥ ꯄꯔꯤꯁꯠꯀꯤꯗ ꯆꯠꯂꯨꯏ꯫ ꯑꯗꯨꯗ ꯅꯪꯅ ꯑꯩꯈꯣꯏ ꯇꯥꯆꯧꯒꯤ ꯃꯤꯡꯗ ꯂꯨꯄꯥ ꯈꯔ ꯂꯧꯈꯤ ꯍꯥꯏ꯫" "ꯍꯣꯏꯅꯦ, ꯑꯗꯨꯁꯨ ꯌꯥꯎꯅ ꯁꯤꯡꯂꯛꯀꯦ ꯅꯪꯒꯤ ꯁꯦꯜꯗꯣ꯫ ꯉꯁꯤꯗꯒꯤ ꯏꯕꯥꯅꯤꯒꯤ ꯃꯔꯤ ꯃꯤꯀꯨꯞꯁꯤꯗ ꯂꯣꯏꯔꯕꯅꯦ, ꯕꯥꯇꯣꯟ ꯀꯛꯂꯕꯅꯦ꯫ ꯑꯗꯨꯕꯨ ꯋꯥ ꯑꯃꯗꯤ ꯍꯥꯏꯒꯦ, ꯏꯇꯩꯃꯗꯨ ꯂꯥꯏꯔꯤꯛ ꯍꯩꯇ꯭ꯔꯕꯁꯨ ATMꯗꯤ ꯁꯤꯖꯤꯟꯅꯕ ꯍꯩꯕ ꯅꯠꯇ꯭ꯔꯥ? ꯕꯦꯡꯛ ꯌꯥꯔꯀꯥꯟ ꯆꯦꯛ ꯇꯧꯕꯤꯌꯨ꯫" ꯅꯣꯔꯦꯟꯗꯨ ꯄꯥꯟꯊꯣꯏꯕꯗ ꯃꯈꯨꯠ ꯑꯅꯤꯗꯨ ꯂꯣꯟꯅꯔꯝꯂꯒ ꯍꯣꯇꯦꯜꯒꯤ ꯁꯦꯜꯗꯨ ꯁꯥꯎꯅ ꯄꯤꯔꯝꯂꯒ ꯆꯧꯀ꯭ꯔꯤꯒ ꯏꯟꯊꯣꯛ ꯏꯟꯊꯣꯛꯇꯨꯅ ꯆꯠꯈ꯭ꯔꯦ꯫ ꯄꯥꯟꯊꯣꯏꯕꯗꯨ ꯃꯃꯥꯒ ꯋꯥꯔꯤ ꯁꯥꯔꯤ ꯌꯨꯝꯗ꯫ "ꯀꯃꯥꯏ ꯇꯧꯔꯤꯕ ꯑꯗꯨꯗꯤ? ꯍꯥ ꯏꯕꯨꯡꯉꯣ?" ꯄꯥꯟꯊꯣꯏꯕꯗꯨ ꯃꯀꯣꯛꯇꯨ ꯄꯥꯏꯔꯒ, "ꯈꯪꯗꯦ ꯑꯩꯁꯨ ꯏꯃꯥ꯫ ꯑꯩ ꯀꯣꯛ ꯌꯥꯝ ꯁꯥꯏ ꯏꯃꯥ꯫ ꯏꯇꯩꯃꯗ ꯍꯪꯂꯨꯕ ꯌꯥꯕ ꯋꯥꯁꯨ ꯅꯠꯇ꯫ ꯏꯃꯥ, ꯑꯩ ꯀꯣꯛꯁꯤ ꯌꯥꯝ ꯁꯥꯔꯦ ꯉꯁꯤꯗꯤ꯫" "ꯅꯠꯇꯦ, ꯅꯇꯩꯃꯅꯒ ꯂꯧꯊꯣꯛꯈ꯭ꯔꯖꯥꯠꯂꯥ ꯍꯥꯏ ꯋꯥꯅꯤ꯫" "ꯀꯩꯁꯨ ꯂꯧꯊꯣꯛꯑꯝꯃꯣꯏ ꯏꯃꯥ꯫ ꯑꯩ ꯕꯦꯡꯛꯇꯣ ꯌꯥꯔꯀꯥꯟ ꯆꯠꯂꯒ ꯐꯖꯅ ꯍꯪꯒꯦ꯫" "ꯕꯦꯡꯛ ꯌꯥꯕ ꯉꯥꯏꯕꯗ ꯅꯌꯥꯝꯕꯗꯤ ꯀꯃꯥꯏ ꯇꯧꯕ?" "ꯏꯃꯥ, ꯑꯩ ꯀꯣꯛ ꯌꯥꯝ ꯁꯥꯏ꯫ ꯑꯩ ꯍꯧꯖꯤꯛ ꯀꯅꯥꯗ ꯇꯥꯏꯅꯒꯅꯤ? ꯀꯅꯥꯗ ꯍꯪꯒꯅꯤ ꯏꯃꯥ? ꯃꯇꯦꯡ ꯄꯥꯡꯕꯤꯔꯤꯕ ꯃꯤꯗꯨꯗ ꯇꯥꯏꯅꯕ ꯌꯥꯗꯣꯏꯔꯥ? ꯅꯠꯇ꯭ꯔꯒ ꯏꯇꯩꯃꯗ ꯇꯥꯏꯅꯕ ꯉꯝꯗꯧꯔꯤꯕ꯭ꯔꯥ? ꯑꯩ ꯋꯥꯈꯜꯁꯤ ꯌꯥꯝ ꯋꯥꯏ ꯏꯃꯥ꯫" ꯅꯨꯄꯤ ꯍꯥꯏꯁꯤꯗꯤ ꯅꯨꯄꯤꯅꯤ꯫ ꯑꯗꯨꯒ ꯂꯤꯛꯂꯥꯁꯨ ꯑꯍꯜ ꯑꯣꯏꯁꯤꯜꯂꯛꯄꯒꯤ ꯑꯐꯕ ꯐꯠꯇ ꯈꯪꯂꯛꯇꯕꯒ ꯂꯤꯛꯂꯥꯗꯤ ꯑꯌꯤꯡꯕꯤꯗ ꯑꯣꯏꯅ ꯁꯥꯎꯈ꯭ꯔꯦ꯫ ꯃꯃꯥ ꯃꯄꯥ ꯍꯥꯏꯕꯁꯤꯗꯤ ꯃꯃꯧꯅ ꯐꯅ ꯐꯗꯨꯅꯁꯨ ꯃꯆꯥꯅ ꯅꯨꯡꯁꯤꯕ ꯑꯗꯨꯝ ꯍꯦꯟꯒꯅꯤ ꯃꯇꯝ ꯄꯨꯝꯕꯗ꯫ ꯑꯗꯨꯒ ꯂꯤꯛꯂꯥꯗꯨ ꯃꯆꯥ ꯀꯟꯅꯤꯡꯕꯒꯤ ꯃꯌꯥꯏꯒ ꯁꯦꯜ ꯃꯥꯡꯕꯒꯤ ꯊꯧꯗꯣꯛꯁꯤꯒ ꯄꯨꯟꯈꯤꯕꯅ ꯂꯤꯛꯂꯥꯒꯤ ꯃꯆꯤꯟꯕꯥ ꯂꯩꯀꯥꯏ ꯌꯧꯔꯛꯂꯦ꯫ ꯍꯧꯖꯤꯛ ꯂꯩꯀꯥꯏꯒꯤ ꯃꯇꯩ ꯃꯅꯥꯎ ꯑꯃꯒꯤ ꯌꯨꯝꯗ ꯂꯤꯛꯂꯥꯗꯨ ꯐꯝꯂꯤ꯫ "ꯁꯦꯜ ꯃꯥꯡꯕ ꯅꯨꯃꯤꯠꯇꯒꯤ ꯃꯧꯗꯣ ꯃꯄꯥꯝ ꯇꯣꯏꯅ ꯆꯠꯄ ꯍꯧꯔꯛꯂꯦ ꯆꯥꯏꯕꯤ꯫" ꯆꯥꯏꯕꯤꯅ, "ꯃꯤ ꯍꯥꯏꯁꯦ ꯏꯆꯦ, ꯁꯦꯜꯕꯨ ꯎꯔꯕ ꯑꯗꯨꯝ ꯋꯥꯈꯜꯁꯦ ꯍꯦꯛꯇ ꯍꯣꯡꯂꯛꯄꯖꯥꯠꯅꯤꯗ꯫ ꯅꯠꯇ꯭ꯔꯒ ꯑꯩꯈꯣꯏ ꯋꯥꯡꯊꯣꯏꯕꯗꯣ ꯁꯦꯜ ꯊꯥꯗꯔꯕꯁꯨ ꯀꯟꯕ ꯉꯝꯃꯔꯣꯏ ꯈꯪꯕꯒꯤ ꯑꯌꯤꯡꯕꯤꯗꯣ ꯁꯦꯜꯗꯨ ꯃꯄꯥꯝꯗꯒ ꯊꯩꯗꯣꯛꯈ꯭ꯔꯕ ꯖꯥꯠꯂꯣ?" "ꯀꯔꯤ ꯍꯥꯏꯕ ꯆꯥꯏꯕꯤ? ꯑꯗꯨꯏ ꯋꯥꯗꯨꯗꯤ ꯀꯅꯥꯅ ꯅꯉꯣꯟꯗ ꯍꯥꯏꯔꯛꯂꯤꯕ?" "ꯅꯣꯔꯦꯟꯅ ꯏꯕꯨꯡꯉꯣꯒꯤꯗꯣ ꯀꯦꯟꯁꯔꯅꯤ ꯍꯥꯏꯔꯝꯃꯤꯗꯨꯗꯤ ꯑꯩꯈꯣꯏꯗ, ꯂꯥꯁ ꯁ꯭ꯇꯦꯖꯅꯦꯅ꯫ ꯂꯥꯁ ꯁ꯭ꯇꯦꯖ ꯍꯥꯏꯁꯤꯗꯤ ꯏꯆꯦꯅ ꯂꯨꯄꯥ ꯀꯣꯛꯊꯣꯡ ꯑꯃ ꯊꯥꯗꯔꯁꯨ ꯀꯟꯕ ꯉꯝꯂꯔꯣꯏ꯫ ꯃꯁꯤꯅꯤ ꯅꯣꯔꯦꯟꯅ ꯑꯩꯈꯣꯏꯗ ꯍꯥꯏꯔꯝꯕ꯫" ꯂꯤꯛꯂꯥꯗꯨ ꯃꯁꯥꯗꯨ ꯊꯛ ꯊꯛ ꯅꯤꯛꯅ ꯃꯄꯤ ꯑꯣꯔꯣ ꯑꯣꯔꯣ ꯇꯥꯔꯛꯏ꯫ ꯆꯥꯏꯕꯤꯒꯤ ꯅꯨꯄꯥ ꯄꯥꯛꯄꯅ, "ꯑꯁ, ꯑꯣꯟꯊꯣꯛꯄꯅꯤꯗꯀꯣ ꯆꯥꯏꯕꯤ ꯅꯪꯁꯦ꯫ ꯆꯥꯏꯕꯤ, ꯅꯪ ꯏꯃꯨꯡꯗ ꯆꯪꯉꯣ꯫" "ꯏꯆꯦ, ꯍꯧꯖꯤꯛꯇꯤ ꯂꯣꯏꯅ ꯀꯟꯕ ꯉꯝꯂꯕꯅꯤꯗ꯫ ꯁꯦꯜꯕꯨ ꯊꯥꯗꯔꯕ ꯂꯣꯏꯅ ꯉꯝꯃꯦ꯫ ꯁꯥꯎꯠ ꯀꯣꯔꯤꯌꯥꯗ ꯁꯦꯝꯄꯜꯒ ꯊꯥꯗꯅ ꯇꯧꯔꯒ ꯂꯣꯏ ꯉꯝꯃꯕꯅꯦ꯫" ꯂꯤꯛꯂꯥꯗꯨ ꯄꯥꯛꯄꯗ ꯋꯥ ꯑꯃꯠꯇ ꯈꯨꯝꯂꯝꯗꯅ ꯇꯨꯃꯤꯟꯅ ꯇꯔꯪ ꯑꯃꯗ ꯊꯣꯛꯈ꯭ꯔꯦ꯫ ꯂꯤꯛꯂꯥꯗꯨ ꯂꯝꯕꯤꯗ ꯇꯔꯪ ꯑꯃꯗ ꯃꯁꯥꯗꯣ ꯍꯨꯃꯥꯡ ꯑꯅꯞꯄꯤ ꯀꯥꯅ ꯀꯞꯂꯒ ꯃꯌꯨꯝꯗ ꯍꯜꯂꯛꯄꯒꯤ ꯂꯝꯕꯤꯗ ꯂꯤꯛꯂꯥꯗꯨ ꯀꯥꯔ ꯑꯃꯅ ꯅꯥꯛꯆꯦꯞꯇ ꯊꯦꯡꯕꯤꯔꯝꯂꯒ ꯀꯥꯔꯗꯣ ꯑꯗꯨꯝ ꯆꯦꯟꯈ꯭ꯔꯦ꯫ ꯂꯤꯛꯂꯥꯗꯨ ꯃꯀꯣꯛꯇꯨ ꯄꯨꯝꯀꯥꯏ ꯀꯥꯏꯔꯒ ꯂꯝꯕꯤꯒꯤ ꯃꯇꯥꯏꯗ ꯎꯞꯅ ꯇꯥꯔꯒ ꯂꯩꯍꯧꯔꯤ꯫ ꯄꯥꯟꯊꯣꯏꯕꯗꯤ ꯃꯃꯥꯒꯤ ꯃꯅꯥꯛꯇ ꯑꯇꯣꯞꯄ ꯍꯣꯁꯄꯤꯇꯥꯜ ꯑꯃꯗ ꯂꯩꯈꯤ꯫ ꯑꯌꯤꯡꯕꯤꯗꯨ ꯋꯥꯡꯊꯣꯏꯕꯒꯤ ꯃꯅꯥꯛꯇ ꯀꯞꯂꯒ ꯐꯝꯂꯤ꯫ "ꯑꯩꯕꯨ ꯌꯨꯝꯗ ꯊꯨꯅ ꯄꯨꯊꯧ, ꯅꯠꯇ꯭ꯔꯕꯗꯤ ꯅꯉꯣꯟꯗ ꯂꯣꯏꯅ ꯇꯥꯏꯅꯔꯛꯀꯅꯤ ꯑꯌꯤꯡꯕꯤ꯫ ꯅꯪꯅ ꯀꯔꯤꯒꯤ ꯑꯍꯩ ꯑꯄꯥ ꯁꯥꯗꯨꯅ ꯀꯔꯤꯒꯤ ꯁꯦꯜꯗꯨ ꯄꯥꯏꯔꯨꯔꯤꯕꯅꯣ? ꯍꯥ? ꯅꯃꯤꯠꯇ ꯂꯥꯏꯔꯤꯛ ꯃꯌꯦꯛ ꯑꯃꯠꯇ ꯎꯗꯕ ꯅꯪꯅ ꯀꯔꯤꯒꯤ ꯑꯗꯨꯛ ꯌꯥꯝꯅ ꯑꯈꯪ ꯑꯍꯩ ꯁꯥꯔꯨꯔꯤꯅꯣꯕ, ꯍꯥ? ꯇꯥꯆꯧ, ꯃꯤ ꯂꯣꯏꯅ ꯌꯦꯡꯂꯦ ꯇꯥꯆꯧ꯫ ꯌꯦꯡꯁꯅꯣ꯫ ꯌꯦꯡꯅꯤꯡꯂꯦ ꯌꯦꯡꯁꯅꯣ꯫ ꯑꯩꯅ ꯍꯥꯏꯈꯤꯗ꯭ꯔꯣ ꯑꯩ ꯂꯥꯌꯦꯡꯒꯅꯨ ꯍꯥꯏꯅ? ꯃꯁꯤ ꯊꯣꯛꯂꯛꯀꯅꯤ ꯍꯥꯏꯈꯤꯗ꯭ꯔꯣ ꯑꯩꯅ ꯍꯥꯟꯅ? ꯇꯥꯆꯧ, ꯑꯩ ꯁꯦꯜꯗꯣ ꯁꯣꯏꯗꯅ ꯁꯤꯡꯒꯦ꯫ ꯑꯩ ꯄꯥꯝꯕꯩ ꯑꯃ ꯇꯧꯗꯨꯅ ꯇꯥꯆꯧꯒꯤ ꯁꯦꯜꯗꯣ ꯑꯩ ꯁꯤꯡꯒꯦ꯫ ꯍꯩ ꯑꯄꯪꯕꯤ, ꯂꯥꯏꯔꯤꯛ ꯍꯩꯇꯕꯤ, ꯅꯪꯒꯤ ꯋꯥꯈꯜꯗꯤ ꯑꯩ ꯈꯛꯇꯅ ꯈꯪꯕꯅꯤꯅꯦ ꯑꯉꯥꯎꯕꯤ꯫ ꯑꯗꯣ ꯅꯪ ꯑꯩꯕꯨ ꯀꯟꯒꯦ ꯈꯟꯒꯅꯨ ꯑꯌꯤꯡꯕꯤ꯫ ꯀꯥꯟꯅꯗꯕꯗ ꯂꯥꯏꯔ ꯇꯥꯜꯍꯧꯒꯅꯤ ꯅꯣꯏ꯫ ꯏꯆꯥ ꯋꯥꯍꯧꯒꯅꯤ꯫ ꯍꯧꯖꯤꯛ ꯊꯣꯛꯂꯤꯕ ꯁꯦꯜ ꯃꯥꯡꯕꯒꯤ ꯊꯧꯗꯣꯛꯁꯤꯅ ꯑꯩꯅ ꯂꯩꯈꯤꯗ꯭ꯔꯕ ꯃꯇꯨꯡ ꯅꯪꯕꯨ ꯀꯔꯝꯅ ꯂꯩꯍꯧꯒꯅꯤ? ꯑꯁꯤꯕ ꯃꯍꯥꯛꯅ ꯑꯩꯕꯨꯗꯤ ꯉꯟꯅ ꯂꯧꯁꯤꯟꯕꯤꯔꯅꯤꯗꯣ꯫ ꯑꯗꯨꯕꯨ ꯍꯤꯡꯍꯧꯔꯤꯕ ꯅꯣꯏꯕꯨꯗꯤ ꯑꯅꯥꯕ ꯑꯩꯉꯣꯟꯗꯒꯤ ꯍꯦꯟꯅ ꯑꯋꯥꯕ ꯆꯩꯅꯥ ꯄꯤꯗꯨꯅ ꯍꯤꯡꯍꯟꯒꯗꯧꯔꯤꯀꯣ꯫ ꯑꯌꯤꯡꯕꯤꯒ ꯋꯥꯡꯊꯣꯏꯕꯒꯗꯣ ꯀꯞꯃꯤꯟꯅꯔꯝꯃꯤ꯫ ꯁꯣꯝꯗ ꯑꯉꯥꯡ ꯑꯅꯤꯗꯨꯗꯤ ꯂꯤꯛꯂꯥꯒꯤ ꯃꯅꯥꯛꯇ ꯂꯩꯔꯤ꯫ ꯑꯉꯥꯡ ꯅꯨꯄꯤ ꯃꯆꯥ ꯑꯍꯟꯗꯨꯅ, "ꯕꯨꯕꯣꯛ, ꯅꯪ ꯀꯩꯗꯧꯔꯒꯦ?" ꯂꯤꯛꯂꯥꯗꯨ ꯁꯥꯎꯅ ꯑꯉꯥꯡꯗꯨꯗ ꯌꯦꯡꯂꯒ, "ꯅꯃꯥꯅ ꯍꯥꯠꯀꯦ ꯇꯧꯔꯤꯅꯦ ꯑꯩꯁꯦ꯫" "ꯕꯨꯕꯣꯛ, ꯏꯃꯥꯗꯤ ꯐꯕꯅꯤ꯫" "ꯍꯩ, ꯁꯪꯀꯠꯂꯛꯇꯅꯒ ꯇꯧꯅꯨ, ꯂꯥꯝꯃꯒ ꯊꯥꯔꯛꯀꯅꯤ꯫" ꯂꯤꯛꯂꯥꯒꯤ ꯃꯁꯨ ꯑꯇꯣꯝꯕꯅ ꯃꯆꯦꯗ, "ꯆꯤꯆꯦ, ꯏꯃꯥꯒꯤ ꯃꯅꯥꯛꯇ ꯆꯠꯂꯁꯤ ꯂꯥꯛꯑꯣ꯫" ꯂꯤꯛꯂꯥꯗꯣ ꯑꯃꯨꯛꯁꯨ ꯅꯨꯡꯉꯥꯏꯇꯅ, "ꯏꯁꯨ ꯇꯣꯝꯕ, ꯂꯥꯎ, ꯕꯨꯕꯣꯛꯀꯤ ꯐꯃꯨꯡꯗ ꯀꯥꯔꯛꯎ ꯂꯥꯎ꯫ ꯅꯕꯣꯛꯁꯦ ꯈꯔ ꯁꯥꯎꯔꯦꯅꯦ, ꯑꯗꯨꯏꯅꯤꯅꯦ ꯅꯣꯏꯕꯣ꯫ ꯏꯁꯨ ꯇꯣꯝꯕꯤ, ꯂꯥꯎ, ꯕꯨꯕꯣꯛꯀꯤ ꯅꯥꯛꯇ ꯀꯥꯔꯛꯎ ꯂꯥꯎ꯫" ꯃꯆꯤꯜ ꯃꯅꯥꯎꯗꯨ ꯃꯄꯤ ꯏꯔꯥ ꯆꯦꯟꯅ ꯂꯤꯛꯂꯥꯗ ꯃꯄꯨꯛꯅꯤꯡ ꯅꯨꯡꯁꯤꯅ ꯌꯦꯡꯂꯒ ꯂꯦꯞꯄꯒ ꯂꯩꯔꯤꯉꯩ, ꯄꯥꯟꯊꯣꯏꯕꯗꯨ ꯊꯣꯡꯖꯤꯟꯗ ꯂꯦꯞꯄꯒ ꯍꯤꯗꯥꯛ ꯈꯔ ꯌꯥꯜꯂꯒ, "ꯏꯃꯥ, ꯑꯉꯥꯡꯗꯣ ꯁꯦꯔꯥꯟꯅꯕ ꯋꯥꯈꯜ ꯈꯟꯈꯤꯅꯤ꯫ ꯏꯃꯥꯕꯨ ꯃꯇꯝ ꯆꯨꯞꯄꯒꯤ ꯋꯥꯔꯧꯈꯤꯅꯤ꯫" ꯂꯤꯛꯂꯥꯗꯨ ꯃꯁꯨ ꯑꯅꯤꯗ ꯀꯣꯜꯂꯒ, "ꯑꯩ ꯂꯥꯜꯂꯦ꯫ ꯑꯩ ꯌꯥꯝꯅ ꯂꯥꯟꯈ꯭ꯔꯦ ꯏꯁꯨ ꯑꯅꯤꯗ꯫ ꯕꯨꯕꯣꯛꯀꯤ ꯏꯁꯨ ꯑꯅꯤ, ꯂꯥꯎ, ꯅꯄꯥꯒꯤ ꯃꯅꯥꯛꯇ ꯆꯠꯄ ꯌꯥꯔꯣꯏ꯫ ꯕꯨꯕꯣꯛꯀꯤꯗ ꯂꯩꯁꯤ꯫" ꯃꯁꯨ ꯑꯅꯤꯗꯨꯗꯤ ꯃꯕꯣꯛꯇ ꯀꯣꯜꯂꯒ ꯀꯞꯂꯤ꯫ ꯃꯁꯨ ꯑꯅꯤꯗꯣ ꯅꯥꯀꯜꯒꯤ ꯑꯅꯥꯕꯒꯤ ꯏꯃꯨꯡ ꯑꯃꯅ ꯅꯨꯡꯁꯤꯗꯨꯅ ꯀꯧꯗꯨꯅ ꯅꯥꯀꯜꯒꯤ ꯑꯅꯥꯕ ꯏꯃꯨꯡ ꯑꯃꯒꯤ ꯃꯅꯥꯛꯇ ꯆꯥꯛ ꯆꯥꯔꯤ꯫ ꯄꯥꯟꯊꯣꯏꯕꯅ ꯃꯃꯥ ꯂꯤꯛꯂꯥꯗ, "ꯏꯃꯥ, ꯂꯧꯐꯝ ꯑꯅꯤꯁꯦ ꯌꯣꯜꯂꯁꯦ꯫" "ꯁꯦꯜꯗꯤ ꯅꯇꯩꯃꯅ ꯂꯣꯏꯅ ꯂꯣꯏꯁꯤꯟꯈ꯭ꯔꯒ?" "ꯏꯃꯥ, ꯏꯇꯩꯃꯅ ꯑꯗꯨꯝꯅ ꯇꯧꯗꯧꯕ ꯅꯠꯇꯦ꯫" "ꯅꯇꯩꯃꯗꯤ ꯁꯦꯜ ꯍꯦꯛ ꯃꯥꯡꯈꯤꯕꯗꯩ ꯃꯄꯥꯝ ꯆꯠꯄ ꯇꯣꯏꯔꯤꯗꯨꯗꯤ꯫" "ꯏꯃꯥ, ꯈꯪꯗꯅ ꯎꯗꯅ ꯑꯔꯥꯟꯕ ꯋꯥꯈꯜ ꯍꯦꯛꯇ ꯈꯟꯈꯤꯅꯨ꯫ ꯅꯣꯔꯦꯟꯅ ꯍꯥꯏꯔꯤꯁꯤ ꯆꯨꯝꯕ꯭ꯔꯥ? ꯅꯌꯥꯝꯕꯁꯦ ꯀꯟꯕ ꯉꯝꯂꯔꯣꯏ ꯍꯥꯏꯔꯤꯁꯦ? ꯍꯥ, ꯏꯕꯨꯡꯉꯣ? ꯏꯃꯥ, ꯑꯩ ꯋꯥꯈꯜ ꯌꯥꯝ ꯋꯥꯏ꯫ ꯑꯩ ꯀꯣꯛ ꯌꯥꯝꯅ ꯋꯥꯏ꯫ ꯑꯗꯨꯕꯨ ꯃꯇꯝꯗꯤ ꯁꯥꯡꯗꯣꯛꯍꯟꯕ ꯌꯥꯏ, ꯁꯦꯜ ꯂꯩꯔꯕꯗꯤ꯫" ꯂꯤꯛꯂꯥꯗꯨ ꯈꯨꯇꯨꯝ ꯇꯥꯔꯒ, "ꯌꯥꯝ ꯐꯠꯇꯕ ꯃꯧꯅꯤ, ꯏꯃꯥ꯫ ꯌꯥꯝ ꯐꯠꯇꯕ ꯃꯧꯅꯤ꯫" ꯑꯌꯦꯡꯕꯤꯗꯨ ꯉꯁꯤꯁꯨ ꯃꯄꯥꯝꯗ ꯂꯥꯛꯂꯤ꯫ ꯑꯌꯦꯡꯕꯤꯗꯨ ꯃꯄꯥꯝꯗ ꯃꯃꯥ ꯂꯨꯈ꯭ꯔꯥꯕꯤ ꯑꯗꯨꯒꯤ ꯃꯅꯥꯛꯇ ꯀꯞꯂꯤ꯫ ꯃꯃꯥ ꯇꯃꯨꯕꯤꯅ, "ꯏꯕꯦꯝꯃ, ꯅꯤꯉꯣꯜꯒꯤ ꯁꯔꯨꯛꯇꯤ ꯑꯃꯠꯇ ꯈꯥꯏꯔꯛꯎ ꯌꯥꯔꯔꯣꯏꯅꯦ ꯍꯧꯖꯤꯛꯇꯤ꯫ ꯄꯨꯟꯅ ꯂꯧ ꯁꯪꯉꯝ 4ꯅꯤ꯫ ꯅꯕꯨꯡ ꯑꯅꯤꯒꯤ ꯂꯧ ꯁꯪꯉꯝ 1.5, 1.5 ꯌꯦꯜꯂꯒ, ꯅꯧꯄꯥ ꯅꯤꯄꯥꯒꯤꯅ ꯁꯪꯉꯝ 1ꯈꯛ ꯄꯤꯕꯒꯤ ꯅꯧꯄꯥ ꯅꯤꯄꯥꯗꯣ ꯍꯧꯖꯤꯛ ꯐꯥꯎꯕ ꯃꯅꯥ ꯄꯥꯏꯕ ꯌꯥꯗ꯭ꯔꯤ꯫ ꯂꯩꯔꯤꯕ ꯄꯤꯛꯈ꯭ꯔꯕ ꯏꯪꯈꯣꯜꯁꯤꯗ ꯃꯣꯏ ꯑꯍꯨꯝ ꯃꯅꯥ ꯅꯦꯠꯅꯕ ꯃꯈꯩ ꯁꯨꯛꯇꯣꯛꯅꯗꯅ ꯂꯩꯅꯔꯤꯕꯁꯤꯅꯤ꯫ ꯑꯩꯅ ꯅꯧꯄꯥ ꯅꯤꯄꯥ ꯄꯥꯈꯪꯁꯤꯒ ꯆꯥꯔꯒ꯫" "ꯍꯣꯏ, ꯏꯃꯥ꯫ ꯑꯗꯨ ꯑꯣꯏꯔꯗꯤ ꯑꯩ ꯆꯠꯅꯕ ꯇꯧꯔꯒꯦ꯫" ꯇꯥꯟꯖꯥꯗꯨꯗ ꯃꯧꯄꯥ ꯅꯤꯄꯥ ꯑꯇꯣꯝꯕꯗꯨ ꯆꯪꯂꯛꯏ꯫ ꯄꯥꯔꯩꯇꯣꯟꯅ, "ꯏꯆꯦꯅ ꯁꯤꯗ ꯇꯣꯏꯅ ꯂꯥꯛꯄꯒꯤ ꯃꯔꯝ ꯏꯃꯥꯅ ꯍꯥꯏꯔꯦ ꯑꯩꯉꯣꯟꯗ꯫ ꯃꯣꯏ ꯑꯅꯤꯅ ꯌꯥꯗ꯭ꯔꯁꯨ ꯏꯆꯦꯒꯤ ꯑꯩ ꯂꯩꯔꯤꯁꯤꯗꯤ꯫ ꯑꯩꯒꯤ ꯂꯧꯐꯝꯗꯣ ꯂꯝꯕꯤ ꯃꯄꯥꯟꯅꯦ꯫ ꯂꯨꯄꯥ ꯂꯥꯈ 10ꯗꯤ ꯁꯤꯠꯀꯅꯤ꯫ ꯅꯧꯄꯥ ꯂꯩꯅ ꯂꯩꯅ ꯀꯔꯤꯒꯤ ꯏꯆꯦꯅ ꯌꯨꯝꯁꯤꯗ ꯄꯤ ꯇꯥꯅ ꯁꯦꯜ ꯅꯤꯒꯗꯣꯏꯅꯣ ꯏꯆꯦ? ꯃꯣꯏꯗꯤ ꯅꯨꯄꯤ ꯊꯤꯈ꯭ꯔꯦ꯫ ꯁꯦꯜꯗꯤ ꯍꯥꯏꯔꯨꯅꯨ ꯏꯆꯦ꯫" ꯄꯥꯔꯩꯇꯣꯟꯗꯨ ꯐꯥꯒꯤ ꯑꯃꯨꯛ ꯇꯧꯔꯛꯏ꯫ "ꯑꯗꯣ ꯏꯆꯦ, ꯑꯩꯁꯨ ꯅꯨꯄꯤꯒ ꯊꯤꯔꯝꯃꯗꯤ ꯉꯍꯥꯟ ꯑꯙꯥ ꯃꯣꯔꯥ ꯆꯨꯗꯅ ꯏꯆꯦꯒꯤ ꯃꯇꯦꯡ ꯄꯥꯡꯕꯒ ꯉꯝꯂꯝꯗꯧ ꯅꯠꯇꯦ꯫ ꯑꯗꯣ ꯏꯆꯦ, ꯑꯩꯗꯤ ꯃꯤꯗꯥ ꯑꯃꯅꯤ꯫ ꯅꯨꯄꯤ ꯊꯤꯒꯦꯔꯥ ꯊꯤꯔꯣꯏꯒꯦꯔꯥ, ꯏꯆꯦꯒꯤꯗꯃꯛ ꯊꯋꯥꯏ ꯄꯥꯝꯃꯨꯕ ꯅꯨꯄꯥ ꯅꯠꯇꯦ꯫ ꯑꯩꯅ ꯁꯥꯎꯔꯤꯁꯤꯗꯤ ꯄꯥꯕꯅ ꯂꯝ ꯌꯦꯟꯕꯗ ꯑꯙꯥ ꯃꯣꯔꯥ ꯑꯅꯤꯁꯤꯗ ꯍꯦꯟꯅ ꯂꯝ ꯄꯤꯈꯤꯕꯒꯤꯅꯤ꯫" ꯑꯌꯦꯡꯕꯤꯗꯣ ꯃꯧꯄꯥ ꯅꯨꯄꯥꯒꯤ ꯄꯨꯛꯆꯦꯜ ꯆꯥꯎꯕ ꯃꯇꯧꯗꯨꯅ ꯅꯨꯃꯤꯠ ꯀꯌꯥꯅꯤ ꯆꯥꯅꯤꯡ ꯇꯥꯅ ꯍꯣꯟꯕ ꯉꯝꯂꯨꯗ꯭ꯔꯕ ꯁꯣꯔꯗꯣ ꯉꯁꯤꯗꯤ ꯃꯄꯥꯝꯗ ꯍꯣꯟꯗꯣꯛꯆꯔꯦ꯫ ꯑꯗꯨꯕꯨ ꯑꯌꯦꯡꯕꯤꯗꯤ ꯁꯤꯅꯤ ꯆꯪꯅꯤ ꯈꯪꯗ꯭ꯔꯕ ꯃꯥꯒꯤ ꯃꯄꯨꯔꯣꯏꯕꯕꯨ ꯀꯟꯕ ꯉꯝꯒꯅꯤ ꯍꯥꯏꯕꯒꯤ ꯊꯥꯖꯕ ꯑꯃꯗꯤ ꯑꯗꯨꯝ ꯂꯩꯖꯔꯤ꯫ ꯅꯨꯡꯁꯤꯕ ꯀꯧꯕꯅꯤꯅ꯫ ꯍꯣꯁꯄꯤꯇꯥꯜꯗꯅꯤ ꯂꯤꯛꯂꯥꯅ ꯄꯥꯟꯊꯣꯏꯕꯗ, "ꯃꯄꯥꯝꯗ ꯊꯩꯔꯨꯏ ꯑꯣꯏꯔꯝꯅꯤ ꯁꯦꯜꯗꯣ꯫ ꯑꯗꯨꯒ ꯁꯦꯜꯗꯣ ꯃꯋꯥꯗꯣ ꯑꯃꯨꯛ ꯅꯨꯡꯁꯤꯔꯛꯄꯒꯤ ꯄꯨꯊꯣꯔꯛꯄ ꯁꯦꯜ ꯑꯣꯏꯔꯤꯅꯤ꯫" "ꯏꯃꯥ, ꯀꯔꯤꯅꯣ ꯏꯃꯥꯅ ꯉꯥꯡꯂꯤꯕ ꯋꯥꯗꯨꯕꯣ? ꯏꯇꯩꯃꯅ ꯇꯥꯔꯒ ꯀꯔꯤ ꯈꯟꯈꯤꯅꯤ?" "ꯁꯤꯔꯣ? ꯋꯥꯔꯤꯗꯒ ꯌꯥꯝ ꯏꯟꯅꯕ ꯃꯅꯦꯝ ꯐꯠꯇꯕꯤꯒꯤ ꯋꯥꯔꯤ ꯀꯥꯏꯗꯣ?" "ꯑꯩ ꯐꯕ ꯐꯠꯇꯕ ꯃꯊꯧ ꯇꯥꯗꯦ꯫ ꯑꯩꯗꯤ ꯏꯆꯥ ꯀꯟꯗꯕ ꯌꯥꯗꯦ꯫ ꯉꯍꯥꯟꯅ ꯃꯄꯥꯜꯗ ꯄꯨꯔꯒ ꯂꯥꯌꯦꯡꯕ ꯌꯥꯔꯕꯗꯣ, ꯃꯥꯅ ꯑꯗꯨꯛ ꯌꯥꯝꯕ ꯁꯦꯜꯗꯣ ꯃꯥꯡꯍꯟꯗꯅ ꯊꯥ ꯀꯌꯥꯅꯣ ꯆꯣꯟꯊꯔꯤꯕꯁꯦ? ꯅꯣꯔꯦꯟꯗꯣ ꯀꯧ꯫ ꯃꯥ ꯅꯠꯇꯅ ꯑꯩꯈꯣꯏꯒꯤ ꯃꯇꯦꯡ ꯄꯥꯡꯅꯤꯡꯉꯥꯏ ꯀꯅꯥꯝꯇ ꯂꯩꯇꯦ꯫ ꯑꯩꯈꯣꯏꯒꯤ ꯃꯇꯦꯡ ꯄꯥꯡꯂꯤꯕ ꯃꯤ ꯑꯗꯨꯗꯕꯨ ꯑꯗꯨꯛ ꯊꯥꯖꯕ ꯍꯥꯠꯄꯗꯨ ꯇꯧꯅꯨ꯫ ꯃꯗꯣ ꯑꯩꯅ ꯋꯥꯔꯧꯔꯛꯀꯅꯤ ꯅꯪ ꯌꯥꯎꯅ꯫ ꯅꯣꯔꯦꯟꯗꯣ ꯐꯣꯟ ꯇꯧ꯫" ꯅꯣꯔꯦꯟꯅ ꯋꯥꯡꯊꯣꯏꯕꯕꯨ ꯃꯄꯥꯟꯗ ꯂꯥꯌꯦꯡꯕ ꯄꯨꯈ꯭ꯔꯦ꯫ ꯄꯥꯟꯊꯣꯏꯕꯅꯁꯨ ꯋꯥꯡꯊꯣꯏꯕ ꯈꯪꯍꯟꯗꯅ ꯃꯆꯤꯜ ꯃꯅꯥꯎꯒꯤ ꯂꯧ ꯁꯪꯉꯝ 2 ꯂꯩꯕꯗꯨꯁꯨ ꯌꯣꯜꯂꯒ ꯅꯣꯔꯦꯟꯗ ꯋꯥ ꯃꯦꯜꯂꯒ ꯊꯥꯈ꯭ꯔꯦ꯫ ꯅꯣꯡꯃ ꯅꯣꯔꯦꯟꯗꯨ ꯄꯥꯟꯊꯣꯏꯕꯗ ꯀꯣꯜ ꯇꯧꯔꯛꯏ꯫ "ꯏꯇꯥꯎ, ꯑꯩ ꯅꯪꯒꯤ ꯁꯦꯜ ꯈꯔꯗꯤ ꯁꯣꯛꯈꯤꯀꯣ꯫ ꯑꯗꯣ ꯏꯇꯩꯃꯒꯤ ꯖꯤꯄꯦꯗꯒꯤꯗꯤ ꯅꯠꯇꯦ, ꯖꯤꯂꯥ ꯄꯔꯤꯁꯠꯇꯒꯤ ꯅꯪꯒꯤ ꯃꯤꯡꯗ ꯂꯨꯄꯥ 40,000ꯃꯨꯛꯇꯤ ꯂꯧꯈꯤ꯫ ꯅꯪꯗꯤ ꯑꯩꯒꯤ ꯌꯨꯝꯒꯤ ꯐꯤꯕꯝ ꯈꯪꯉꯤꯗꯨꯉꯥꯏ꯫ ꯌꯨꯇ꯭ꯌꯨꯕ ꯇꯧꯕ, ꯐꯦꯁꯕꯨꯛꯇ ꯀꯟꯇꯦꯟ ꯀ꯭ꯔꯤꯌꯦꯇꯔ ꯇꯧꯕ ꯃꯤꯅꯕꯨ ꯀꯌꯥꯝ ꯅꯨꯡꯉꯥꯏ ꯌꯥꯏꯐꯕ ꯃꯆꯥ ꯃꯁꯨ ꯑꯣꯏꯔꯝꯅꯤ꯫ ꯊꯕꯛ ꯁꯨꯗꯅ ꯐꯝꯂꯒ ꯁꯦꯜ ꯇꯥꯟꯕ ꯄꯥꯝꯕ ꯉꯥꯛꯇꯅꯦ꯫ ꯁꯣꯁꯤꯌꯦꯜ ꯃꯤꯗꯤꯌꯥꯗ ꯃꯤ ꯈꯠꯅꯍꯜꯂꯒ ꯐꯦꯁꯕꯨꯛꯇ ꯁꯦꯜ ꯇꯥꯜꯂꯤꯕꯅꯦꯅ ꯇꯧꯔꯤ ꯃꯌꯥꯝꯁꯤꯒꯤ ꯈꯟꯕꯗ ꯑꯩꯗꯤ ꯃꯇꯝꯁꯦ ꯌꯥꯝ ꯄꯥꯝꯃꯨꯏ ꯏꯇꯥꯎ꯫ ꯃꯤ ꯑꯃꯠꯇ ꯑꯣꯏꯔꯔꯣꯏ ꯃꯣꯏ꯫ ꯅꯣꯡꯃꯒꯤ ꯗꯣꯂꯔ 1 ꯆꯪꯅꯕ ꯍꯣꯠꯅꯕꯗ ꯀꯅꯥꯒꯤ ꯑꯄꯨꯝ ꯑꯁꯥꯒꯤ ꯄꯥꯎ ꯃꯌꯥꯝ ꯑꯃ ꯅꯧꯅ ꯊꯥꯒꯠꯂꯛꯀꯅꯤ꯫ ꯁꯤꯈꯤꯕ ꯆꯍꯤ 1 ꯐꯥꯔꯕ ꯐꯤꯂꯝ ꯀꯨꯝꯕ ꯗꯤꯌꯥ ꯈ꯭ꯋꯥꯏꯔꯥꯛꯄꯝꯗꯨꯕꯨꯛꯇ ꯉꯔꯥꯡ ꯁꯤꯕꯅꯦꯅ ꯀꯟꯇꯦꯟ ꯀ꯭ꯔꯤꯌꯦꯇꯔ ꯑꯃꯅ ꯊꯥꯒꯠꯂꯛꯏꯅꯦ꯫ ꯀꯔꯤ? ꯃꯣꯏꯒꯤ ꯕꯣꯅꯤꯂꯥ ꯀ꯭ꯔꯤꯝꯒꯤ ꯋꯥꯊꯣꯛꯇꯣ? ꯐꯦꯁꯕꯨꯛ ꯀꯟꯇꯦꯟ ꯀ꯭ꯔꯤꯌꯦꯇꯔꯁꯤꯡꯗꯤ ꯃꯇꯣꯜ ꯊꯣꯛꯏ ꯀꯩꯅꯣ꯫ ꯍꯧꯖꯤꯛꯅ ꯑꯃꯨꯛ ꯁꯉꯥꯏ ꯐꯦꯁꯇꯤꯚꯦꯜ ꯌꯥꯎꯔꯨꯕꯒꯤ ꯐꯣꯇꯣ ꯚꯤꯗꯤꯑꯣꯒ ꯕꯣꯅꯤꯂꯥ ꯀ꯭ꯔꯤꯝꯒꯤ ꯁꯦꯡꯗꯣꯛꯄꯒꯤ ꯚꯤꯗꯤꯑꯣꯒꯅ ꯐꯦꯁꯕꯨꯛ ꯄꯥꯏꯕ ꯀꯤꯔꯛꯏ꯫ ꯃꯤꯠꯅ ꯑꯃꯥꯡꯕ ꯎꯕꯒ ꯆꯞ ꯃꯥꯟꯅꯔꯦ꯫ ꯅꯣꯔꯦꯟꯗ ꯇꯨꯃꯤꯟꯅ ꯉꯥꯏꯍꯥꯛ ꯑꯃꯨꯛ ꯂꯩꯔꯒ, ꯑꯩꯁꯨ ꯚꯤꯗꯤꯑꯣ ꯀꯟꯇꯦꯟꯁꯦ ꯂꯩꯁꯤꯜꯂꯛꯇ꯭ꯔꯕꯅꯤꯅ ꯂꯥꯁꯇ ꯃꯨꯛꯕꯥꯡ ꯑꯣꯏꯅ ꯇꯧꯔꯁꯤꯔꯥ ꯈꯜꯂꯛꯂꯤꯕꯅꯦ꯫ ꯂꯥꯁꯇꯤꯡꯁꯦ ꯃꯨꯛꯕꯥꯡꯅ ꯑꯣꯏꯗꯧ ꯃꯥꯜꯂꯦ ꯄꯣꯠꯁꯦ꯫ ꯑꯍꯥꯎꯕꯁꯨ ꯆꯥꯍꯧꯕ, ꯁꯦꯜꯁꯨ ꯐꯪꯕ꯫ ꯑꯩꯉꯣꯟꯗ ꯃꯥꯡꯖꯕ ꯍꯥꯏꯕꯁꯦ ꯀꯔꯤꯃꯠꯇ ꯂꯩꯇ꯭ꯔꯕ ꯀꯟꯇꯦꯟꯅꯤ, ꯃꯨꯛꯕꯥꯡ꯫ ꯐꯦꯁꯕꯨꯛꯇ ꯖꯤꯄꯦ ꯇꯧꯕꯁꯤꯁꯨ ꯃꯤꯅ ꯌꯥꯝ ꯊꯤ ꯉꯥꯡꯅꯩ꯫ ꯖꯤꯄꯦ ꯃꯌꯨꯝ ꯅꯣꯔꯦꯜ ꯑꯅ ꯅꯪꯅ ꯐꯥꯎꯕ ꯑꯩꯕꯨ ꯂꯥꯟꯅ ꯎꯈ꯭ꯔꯤꯗꯨꯅꯤ꯫ ꯑꯗꯣ ꯖꯤꯄꯦ ꯇꯧꯕ ꯑꯩꯈꯣꯏꯅꯅꯤꯀꯣ ꯂꯥꯏꯔꯕ ꯀꯅꯥ ꯂꯩꯇ꯭ꯔꯕ ꯑꯅꯥꯕ ꯀꯌꯥꯒꯤ ꯃꯇꯦꯡ ꯄꯥꯡꯈ꯭ꯔꯤꯁꯦ, ꯃꯤꯗꯩ ꯅꯤꯔꯒ꯫ ꯖꯤꯄꯦ ꯃꯌꯨꯝ ꯑꯩꯈꯣꯏꯁꯦ ꯌꯥꯝꯅꯗꯤ ꯋꯥꯖꯕꯅꯤꯀꯣ꯫ ꯅꯨꯡꯁꯤꯕ ꯃꯤꯅ ꯂꯨꯄꯥ ꯁꯦꯜ ꯈꯔ ꯈꯥꯏꯔꯝꯕꯁꯨ ꯌꯥꯎꯋꯦ, ꯁꯦꯜ ꯅꯤꯕꯤꯕꯒꯤ ꯑꯩꯒꯤ꯫ ꯑꯗꯨꯒ ꯃꯤꯒꯤ ꯇꯧꯃꯟ ꯈꯤꯇꯪ ꯐꯥꯎꯕ ꯈꯪꯕꯤꯗꯕꯁꯨ ꯌꯥꯎꯋꯦ꯫ ꯃꯣꯏ ꯈꯜꯂꯤꯁꯦ ꯖꯤꯄꯦꯕꯨ ꯇꯧꯔꯗꯤ ꯂꯥꯛ ꯂꯥꯛꯇ ꯆꯪꯂꯝꯃꯅꯤ ꯁꯤꯅꯤ ꯑꯦꯀꯥꯎꯟꯗ꯫ ꯁꯣꯝꯗ ꯄꯥꯟꯊꯣꯏꯕꯗꯣ ꯅꯣꯛꯄ ꯀꯟꯅ ꯈꯥꯡꯂꯤ꯫ ꯄꯥꯟꯊꯣꯏꯕꯅ, "ꯇꯥꯆꯧꯒꯤ ꯐꯤꯕꯝ ꯀꯃꯥꯏ ꯇꯧꯔꯦ?" "ꯇꯥꯆꯧ ꯌꯥꯝ ꯐꯔꯦ, ꯋꯥ ꯉꯥꯡꯕꯒ ꯂꯣꯏ ꯊꯣꯛꯑꯦ꯫" "ꯌꯥꯔꯦꯗ ꯏꯇꯥꯎ, ꯏꯇꯩꯃ, ꯏꯃꯥ, ꯕꯥꯖꯤ ꯍꯣꯏꯗ ꯍꯥꯏꯔꯕꯁꯨ ꯑꯩꯉꯣꯟꯗꯗꯤ ꯋꯥ ꯂꯣꯠꯀꯅꯨ꯫" ꯅꯣꯔꯦꯟꯗꯣ ꯋꯥꯊꯤ ꯉꯥꯡꯈꯩ ꯉꯥꯡꯂꯝꯃꯒ ꯁꯨꯠ ꯁꯨꯠ ꯑꯃꯨꯛ ꯀꯞꯄꯛꯏ꯫ ꯃꯣꯏ ꯑꯅꯤꯗꯣ ꯃꯣꯕꯥꯏꯜꯗ ꯀꯞꯃꯤꯟꯅꯩ꯫ ꯊꯋꯥꯟꯖꯥꯎꯗꯣ ꯌꯨꯝ ꯁꯪꯂꯒ ꯑꯗꯨꯝ ꯂꯩ꯫ ꯌꯨꯝꯗ ꯄꯥꯟꯊꯣꯏꯕꯗꯣ ꯆꯥꯛ ꯈꯔ ꯇꯤꯐꯤꯟꯗ ꯍꯥꯞꯄꯒ ꯃꯥꯡꯒꯣꯟꯗ ꯂꯦꯞꯄꯒ, "ꯕꯥꯖꯤ, ꯆꯥꯛꯇꯣ ꯁꯥꯔꯤꯉꯩꯗ ꯆꯥꯊꯣꯛꯅꯕ ꯇꯧꯔꯣ꯫ ꯏꯃꯥꯗꯣ ꯉꯁꯤ ꯃꯀꯣꯛꯇꯣ ꯑꯔꯣꯏꯕ ꯇꯦꯁ ꯇꯧꯔꯒ ꯌꯨꯝꯗ ꯍꯜꯂꯛꯄ ꯌꯥꯕꯁꯨ ꯌꯥꯏ꯫" "ꯍꯣꯏ, ꯍꯣꯏ, ꯍꯣꯏ꯫ ꯑꯩꯗꯤ ꯂꯨꯄꯥ ꯑꯃꯠꯇ ꯃꯇꯦꯡ ꯄꯥꯡꯕ ꯉꯝꯗ꯭ꯔꯦꯀꯣ ꯏꯕꯨꯡꯉꯣ꯫ ꯁꯣꯜꯂꯕꯅꯤꯅ ꯊꯕꯛ ꯁꯨꯔꯒ ꯁꯦꯜ ꯇꯥꯟꯕꯁꯨ ꯉꯝꯗ꯭ꯔꯦ꯫ ꯕꯥꯖꯤꯅꯦ ꯇꯥꯆꯧꯒꯤ ꯃꯇꯦꯡ ꯈ꯭ꯋꯥꯏꯗꯒꯤ ꯌꯥꯝꯅ ꯄꯥꯡꯂꯤꯕꯁꯦ꯫ ꯕꯥꯖꯤꯅ ꯂꯧꯁꯤꯡ ꯊꯝꯕꯤꯔꯝꯕꯒꯤꯅꯦ ꯉꯁꯤ ꯇꯥꯆꯧ ꯂꯥꯌꯦꯡꯕ ꯉꯝꯂꯤꯕꯁꯦ꯫ ꯅꯌꯥꯝꯕꯗꯤ ꯀꯃꯥꯏ ꯀꯃꯥꯏ ꯇꯧꯔꯤ?" "ꯕꯥꯖꯤ, ꯇꯥꯆꯧꯗꯣ ꯃꯁꯥ ꯀꯟꯈꯠꯂꯦ꯫" "ꯍꯣꯏ, ꯍꯣꯏ꯫ ꯑꯩ ꯃꯈꯥ ꯇꯥꯅ ꯍꯪꯕꯒꯤ ꯄꯥꯡꯒꯜ ꯊꯧꯅꯥ ꯂꯩꯁꯤꯜꯂꯛꯇ꯭ꯔꯦ꯫ ꯃꯄꯥ ꯑꯃꯅ ꯍꯤꯡꯂꯤꯉꯩ ꯈ꯭ꯋꯥꯏꯗꯒꯤ ꯎꯕ ꯋꯥꯕꯁꯦ ꯃꯆꯥꯒꯤ ꯑꯁꯤꯕ ꯍꯛꯆꯥꯡꯕꯨꯅꯤ꯫" ꯄꯥꯟꯊꯣꯏꯕꯗꯨ ꯃꯄꯥꯗ ꯆꯪꯁꯤꯜꯂꯒ ꯀꯣꯜꯂꯒ ꯀꯞꯄꯤ꯫ "ꯕꯥꯖꯤ, ꯂꯥꯏꯕꯛꯇ ꯇꯝꯂꯝꯗ ꯇꯧꯔꯤꯅꯦ꯫ ꯑꯩ ꯏꯃꯥꯒ ꯏꯇꯩꯃꯒꯒꯤ ꯈꯟꯕꯗꯁꯨ ꯑꯩ ꯌꯥꯝꯅ ꯋꯥꯏ, ꯕꯥꯖꯤ꯫" ꯄꯥꯟꯊꯣꯏꯕꯗꯨ ꯃꯄꯥꯗ ꯀꯣꯟꯕ ꯑꯃꯨꯛ ꯂꯦꯞꯄꯒ, "ꯁꯦ, ꯌꯨꯝ ꯁꯪꯂꯝꯃꯣ ꯕꯥꯖꯤ, ꯉꯁꯤ ꯌꯥꯔꯗꯤ ꯍꯜꯂꯛꯀꯦ꯫" ꯊꯥ 2ꯒꯤ ꯃꯇꯨꯡꯅꯤ, ꯋꯥꯡꯊꯣꯏꯕꯒꯤ ꯁꯣꯔꯥꯠ ꯅꯨꯃꯤꯠꯅꯤ꯫ ꯂꯤꯛꯂꯥꯗꯤ ꯃꯆꯥ ꯋꯥꯡꯊꯣꯏꯕꯕꯨ ꯀꯧꯗꯨꯅ ꯇꯦꯡꯊꯥꯅ ꯑꯣꯏꯔꯤ꯫ ꯊꯋꯥꯟꯖꯥꯎꯗꯤ ꯇꯔꯪ ꯑꯃꯗ ꯑꯗꯨꯝ ꯐꯝꯂꯤ ꯂꯤꯛꯂꯥꯗ ꯌꯦꯡꯂꯒ꯫ ꯑꯗꯨꯕꯨ ꯑꯌꯤꯡꯕꯤꯗꯤ ꯃꯌꯥꯝ ꯆꯪꯗꯨꯅ ꯏꯁꯤꯡ ꯊꯥꯕ ꯂꯥꯛꯅꯔꯤ ꯏꯃꯨꯡꯗ꯫ ꯋꯥꯡꯊꯣꯏꯕꯅ ꯁꯤꯕ ꯅꯨꯃꯤꯠꯇꯒꯤ ꯑꯌꯤꯡꯕꯤ ꯉꯁꯤ ꯐꯥꯎꯕ ꯋꯥꯈꯜ ꯅꯤꯡꯊꯤꯅ ꯇꯥꯅ ꯃꯤꯠ ꯄꯥꯡꯗ꯭ꯔꯤ꯫ ꯃꯁꯤꯅꯤ ꯄꯥꯟꯊꯣꯏꯕꯒꯤ ꯏꯃꯨꯡꯒꯤ ꯍꯧꯈ꯭ꯔꯕ ꯋꯥꯔꯤ꯫ ꯂꯤꯛꯂꯥꯅ ꯑꯌꯤꯡꯕꯤꯕꯨ ꯁꯥꯎꯈꯤꯕꯒꯤ ꯃꯔꯝ꯫ ꯋꯥꯡꯊꯣꯏꯕ ꯁꯤꯈꯤꯕꯗꯒꯤ ꯂꯤꯛꯂꯥꯗꯨ ꯃꯀꯣꯛ ꯐꯖꯅ ꯆꯥꯛꯈ꯭ꯔꯦ꯫ ꯉꯥꯡꯅꯤ ꯉꯥꯡꯂꯣꯏ ꯃꯦꯟ ꯃꯥꯟ ꯑꯃꯠꯇ ꯇꯥꯈꯤꯗ꯭ꯔꯦ꯫ ꯃꯃꯧ ꯑꯌꯤꯡꯕꯤꯅ ꯏꯃꯨꯡ ꯃꯥꯡ ꯇꯥꯛꯍꯟꯕꯅꯤ꯫ ꯋꯥꯡꯊꯣꯏꯕꯅ ꯁꯤꯅꯤ ꯈꯪꯅ ꯈꯪꯅ ꯃꯥꯕꯨ ꯅꯝꯗꯅ ꯂꯥꯌꯦꯡꯍꯜꯂꯒ ꯏꯃꯨꯡ ꯋꯥꯍꯜꯂꯝꯕꯅꯤ꯫ ꯃꯆꯥꯅꯤꯄꯥ ꯋꯥꯡꯊꯣꯏꯕꯁꯨ ꯑꯐꯕ ꯅꯠꯇꯦ꯫ ꯃꯁꯤꯅꯤ ꯂꯤꯛꯂꯥꯒꯤ ꯋꯥꯈꯜꯗ ꯍꯧꯖꯤꯛ ꯂꯩꯈ꯭ꯔꯤꯕꯁꯦ꯫ ꯂꯤꯛꯂꯥꯅ ꯑꯌꯤꯡꯕꯤꯕꯨ ꯃꯄꯥꯝꯗ ꯇꯥꯜꯂꯤꯕꯁꯦ ꯊꯥ ꯐꯅ ꯍꯥꯏꯔꯕꯅꯤ꯫ ꯑꯗꯨꯒꯤ ꯑꯌꯤꯡꯕꯤꯗꯨ ꯃꯄꯥꯝꯗ ꯈꯥꯡ ꯂꯥꯛꯄ ꯉꯝꯗꯕꯗꯒꯤ ꯆꯠꯈꯤꯕꯅꯤ꯫ ꯑꯗꯨꯕꯨ ꯂꯤꯛꯂꯥꯗꯨꯗꯤ ꯃꯁꯥ ꯈꯪꯍꯟꯗꯅ ꯒꯨꯂꯤ ꯄꯤꯖꯔꯒ ꯂꯥꯌꯦꯡꯂꯤꯕꯅꯤ꯫ ꯅꯣꯡꯃꯅꯤ ꯅꯣꯔꯦꯟꯒ ꯄꯥꯟꯊꯣꯏꯕꯒꯗꯨ ꯍꯣꯇꯦꯜꯗ ꯐꯝꯂꯤ꯫ ꯄꯥꯟꯊꯣꯏꯕꯗꯨ ꯀꯞꯂꯤ꯫ ꯅꯣꯔꯦꯟꯅ, "ꯁꯥꯎꯅꯨꯀꯣ ꯏꯇꯥꯎ, ꯏꯃꯥ ꯅꯥꯕ ꯐꯔꯒ ꯐꯖꯅ ꯍꯥꯏꯒꯦ ꯈꯟꯕꯅꯦ꯫ ꯑꯗꯣ ꯏꯇꯥꯎꯒꯤ ꯏꯃꯨꯡꯒꯤ ꯐꯤꯕꯝ ꯌꯥꯝ ꯐꯠꯇ꯭ꯔꯦ꯫ ꯑꯃꯔꯣꯝꯗ ꯇꯥꯆꯧꯒꯤ ꯊꯃꯣꯏ ꯆꯥꯎꯕ ꯑꯐꯕ ꯋꯥꯈꯜꯂꯣꯟꯗꯣ ꯑꯩ ꯅꯉꯣꯟꯗ ꯀꯨꯏꯅꯁꯨ ꯂꯣꯠꯄ ꯉꯝꯗꯕꯒ, ꯁꯤꯁꯦ ꯇꯥꯆꯧꯒꯤ ꯕꯦꯡ ꯑꯦꯀꯥꯎꯟꯅꯤ ꯏꯇꯥꯎ꯫ ꯇꯥꯆꯧꯅ ꯍꯥꯏꯕꯒꯤ ꯃꯇꯨꯡ ꯏꯟꯅ ꯑꯩꯅ ꯏꯇꯩꯃꯒꯤ ꯖꯤꯄꯦꯗꯒꯤ ꯇꯥꯆꯧꯒꯤ ꯑꯦꯀꯥꯎꯟꯗ ꯂꯨꯄꯥ ꯂꯥꯈ 8 ꯀꯥꯞꯈꯤ꯫ ꯃꯉꯣꯟꯗ ꯁꯦꯜ ꯑꯃꯠꯇ ꯊꯥꯗꯕ ꯌꯥꯔꯣꯏ ꯍꯥꯏꯅ ꯑꯩꯉꯣꯟꯗ ꯋꯥꯔꯅꯤꯡ ꯇꯧꯈꯤ꯫ ꯅꯨꯃꯤꯠꯇꯣ ꯇꯉꯥꯏ ꯐꯗꯅ ꯁꯤꯖꯤꯟꯅꯗꯕ ꯌꯥꯗꯕ ꯂꯨꯄꯥ ꯂꯥꯈ 1ꯗꯤ ꯏꯇꯩꯃꯒꯤ ꯑꯦꯀꯥꯎꯟꯗ ꯈꯛꯂꯝꯃꯤ ꯇꯥꯆꯧꯅ ꯍꯣꯁꯄꯤꯇꯥꯜꯗ ꯂꯩꯕꯒꯤ꯫" ꯄꯥꯟꯊꯣꯏꯕꯗꯨ ꯅꯣꯔꯦꯟꯒꯤ ꯋꯥꯔꯤꯗꯨ ꯇꯥꯔꯒ ꯍꯦꯟꯅ ꯀꯞꯂꯤ꯫ ꯃꯣꯏ ꯑꯅꯤꯒꯤ ꯃꯌꯥꯏꯗ ꯆꯥ ꯒ꯭ꯂꯥꯁ ꯑꯃꯃꯝꯒ ꯕꯣꯔꯥ ꯄ꯭ꯂꯦꯠ ꯑꯃꯒꯁꯨ ꯊꯝꯂꯤ꯫ ꯅꯣꯔꯦꯟꯅ, "ꯅꯪꯅ ꯂꯧ ꯌꯣꯜꯂꯒ ꯊꯥꯔꯛꯄꯗꯨꯗꯒꯤ ꯂꯨꯄꯥ ꯂꯥꯈ 1.5ꯃꯨꯛꯇꯤ ꯁꯤꯖꯤꯟꯅꯈ꯭ꯔꯦ ꯃꯄꯥꯟꯗ ꯂꯩꯕꯗ, ꯆꯥꯕ ꯊꯛꯄ ꯑꯃꯗꯤ ꯑꯦꯔꯣꯄ꯭ꯂꯦꯟ ꯇꯣꯡꯕꯒꯤ꯫ ꯑꯗꯣ ꯍꯛꯁꯦꯜ ꯀꯥꯔꯗ ꯄꯥꯏꯕꯒꯤ ꯍꯤꯗꯥꯛ ꯂꯥꯡꯊꯛ ꯀꯩꯀꯗꯤ ꯈꯔ ꯀꯥꯟꯅꯔꯦ, ꯄ꯭ꯔꯥꯏꯝ ꯃꯤꯅꯤꯁꯇꯔꯒꯤ ꯍꯛꯁꯦꯜ ꯀꯥꯔꯗ ꯑꯣꯏꯕꯒꯤ꯫ ꯃꯄꯥꯟ ꯂꯝꯗꯁꯨ ꯁꯤꯖꯤꯟꯅꯕ ꯌꯥꯕꯒꯤ꯫ ꯁꯦ, ꯇꯥꯆꯧꯒꯤ ATM ꯀꯥꯔꯗꯅꯤ꯫ ꯄꯨꯟꯅ ꯂꯧ ꯌꯣꯟꯕꯒꯤ ꯌꯥꯎꯔꯒ ꯇꯥꯆꯧꯒꯤ ꯑꯦꯀꯥꯎꯟꯗ ꯂꯨꯄꯥ ꯂꯥꯈ 25ꯗꯤ ꯌꯥꯎꯔꯤꯕꯅꯦ꯫ ꯅꯣꯔꯦꯟ, ꯅꯪ ꯌꯥꯝ ꯐꯠꯇꯦ꯫ ꯑꯩꯉꯣꯟꯗ ꯑꯗꯨꯛ ꯌꯥꯝ ꯃꯤꯅꯝꯕ꯫ ꯅꯪ ꯌꯥꯝ ꯐꯠꯇꯦ, ꯅꯣꯔꯦꯟ꯫ ꯑꯩꯅ ꯃꯤꯅꯝꯕ ꯅꯠꯇꯦ, ꯏꯇꯥꯎ꯫ ꯑꯩꯅ ꯁꯤ ꯍꯦꯛ ꯇꯧꯗꯕꯗ ꯅꯃꯤꯠꯇ ꯅꯆꯥ ꯎꯕ ꯉꯝꯗꯕ ꯑꯣꯏꯌꯨ ꯍꯥꯏꯔꯝꯃꯤ ꯇꯥꯆꯧꯅ꯫ ꯁꯤꯗꯤ ꯌꯥꯝ ꯀꯤꯗ꯭ꯔꯣ, ꯍꯥ? ꯇꯥꯆꯧꯁꯨ ꯀꯟꯕ ꯉꯝꯂꯣꯏꯗꯕ, ꯑꯗꯨꯒ ꯏꯆꯥꯁꯨ ꯄꯣꯛꯇꯕ꯫ ꯌꯥꯔꯦ, ꯃꯤ ꯂꯣꯏꯅ ꯌꯦꯡꯉꯦ꯫ ꯑꯩꯅ ꯅꯉꯣꯟꯗꯒꯤ ꯁꯦꯜ ꯍꯥꯠꯈꯤꯕ ꯃꯥꯜꯂꯅꯤ ꯃꯤꯅ꯫ ꯑꯗꯣ, MLA ꯖꯤꯂꯥ ꯄꯔꯤꯁꯠꯇꯒꯤ ꯂꯨꯄꯥ ꯀꯌꯥꯗꯤ ꯈꯦꯠꯍꯧꯔꯕ ꯅꯪꯒꯤ? ꯍꯥ? ꯇꯥꯆꯧꯒꯤ ꯃꯤꯡꯗ ꯂꯨꯄꯥ 60,000ꯃꯨꯛꯇꯤ ꯈꯦꯠꯍꯧꯔꯦ꯫ ꯑꯗꯣ ꯁꯤꯗꯤ ꯍꯥꯏꯗꯣꯔꯛꯀꯅꯨꯀꯣ꯫ ꯀꯥꯔ ꯑꯃꯟꯕ ꯑꯃꯠꯇ ꯂꯩꯒꯦꯅ ꯇꯨꯡꯁꯤꯜꯂꯤ꯫ ꯑꯗꯨꯗꯤ MLA ꯖꯤꯂꯥ ꯄꯔꯤꯁꯠꯀꯤ ꯃꯅꯥꯛꯇ ꯅꯤꯜꯂꯒ ꯂꯩꯔꯣ꯫ ꯃꯥꯅꯕꯨ ꯆꯥꯜꯂꯗꯤ ꯀꯥꯔ ꯑꯃꯗꯤ ꯌꯥꯝ ꯂꯥꯏꯅ ꯇꯣꯡꯕ ꯐꯪꯅꯤ꯫ ꯍꯣꯏ, ꯑꯗꯨꯅ ꯐꯔꯅꯤ꯫ ꯖꯤꯄꯦ ꯇꯧꯔꯒ ꯃꯤꯒꯤ ꯃꯇꯦꯡꯁꯨ ꯄꯥꯡꯂꯒ ꯈꯣꯟꯊꯤꯁꯨ ꯆꯥꯕ꯫ ꯂꯥꯎ, ꯉꯁꯤꯗꯤ ꯅꯣꯏꯗ ꯏꯟꯁꯥꯡ ꯑꯍꯥꯎꯕ ꯑꯝꯇ ꯄꯤꯖꯧ ꯑꯩꯕꯨ꯫ ꯍꯣꯏ, ꯏꯇꯩꯃꯒꯤ ꯃꯄꯥꯝꯗ ꯏꯇꯩꯃꯁꯨ ꯂꯧꯔꯁꯦ, ꯑꯗꯨꯒ ꯍꯟꯃꯤꯟꯅꯈ꯭ꯔꯁꯦ, ꯑꯣꯛꯇꯣ ꯑꯃ ꯐꯥꯔꯒ꯫ ꯀꯌꯥꯗ ꯄꯨꯛꯆꯦꯜ ꯆꯥꯎꯈ꯭ꯔꯕ ꯋꯥꯡꯊꯣꯏꯕꯒꯤ ꯊꯃꯣꯏꯅꯣ꯫ ꯃꯥꯅ ꯍꯥꯏꯔꯤꯕꯁꯤ ꯑꯇꯩ ꯀꯔꯤꯁꯨ ꯅꯠꯇꯦ꯫ ꯀꯟꯕ ꯉꯝꯂꯔꯣꯏꯗꯕ ꯀꯅꯥ ꯑꯃꯒꯤꯗꯃꯛ ꯃꯥꯒꯤ ꯏꯃꯨꯡ ꯃꯅꯨꯡ ꯋꯥꯍꯜꯂꯝꯂꯣꯏ ꯍꯥꯏꯕꯅꯤ꯫ ꯁꯦꯜ, ꯂꯟ ꯊꯨꯝꯁꯨ ꯃꯥꯡ, ꯑꯩꯁꯨ ꯀꯟꯕ ꯉꯝꯂꯣꯏꯗꯕ꯫ ꯃꯁꯤꯅꯤ ꯄꯨꯛꯆꯦꯜ ꯆꯥꯎꯔꯕ ꯋꯥꯡꯊꯣꯏꯕꯒꯤ ꯋꯥꯈꯜꯂꯣꯟ꯫ ꯆꯍꯤ ꯑꯃ ꯍꯥꯏꯔꯦ, ꯂꯤꯛꯂꯥꯁꯨ ꯃꯀꯣꯛ ꯆꯥꯛꯄ ꯐꯔꯦ꯫ ꯋꯥꯡꯊꯣꯏꯕꯒꯤ ꯄꯨꯛꯆꯦꯜ ꯆꯥꯎꯕ ꯑꯗꯨꯅ ꯂꯤꯛꯂꯥꯅ ꯑꯌꯤꯡꯕꯤꯕꯨ ꯀꯌꯥꯗ ꯅꯨꯡꯁꯤꯅ ꯂꯨꯅ ꯇꯧꯕꯤꯔꯦ ꯉꯁꯤꯗꯤ꯫ ꯄꯥꯟꯊꯣꯏꯕꯅ ꯃꯌꯥꯝꯕꯒꯤ ꯁꯦꯜ ꯑꯗꯨꯗꯒꯤ ꯏꯪꯈꯣꯜꯒꯤ ꯃꯇꯣꯟꯗ ꯃꯌꯥꯝꯕꯒꯤ ꯃꯤꯇꯝ ꯃꯆꯥ ꯑꯃ ꯁꯥꯗꯨꯅꯁꯨ ꯊꯝꯕꯤꯔꯤ꯫ ꯃꯇꯩꯃꯅ ꯂꯥꯏ ꯊꯥꯎꯃꯩ ꯀꯠꯆꯗꯨꯅ ꯅꯣꯡꯃꯒꯤ ꯃꯤꯀꯨꯞ ꯈꯔꯗ ꯑꯣꯏꯔꯕꯁꯨ ꯋꯥꯈꯜ ꯄꯣꯊꯥꯖꯅꯕ꯫ ꯃꯌꯥꯝꯕꯅ ꯊꯝꯕꯤꯔꯝꯕ ꯁꯦꯜꯗꯨꯗꯒꯤ ꯂꯧꯐꯝ ꯑꯅꯧꯕꯁꯨ ꯑꯃꯨꯛ ꯂꯩꯁꯤꯟꯖꯔꯦ꯫ ꯑꯗꯨꯒ ꯂꯦꯝꯍꯧꯔꯤꯕ ꯁꯦꯜ ꯈꯔꯗꯨꯅ ꯄꯥꯟꯊꯣꯏꯕꯅ ꯃꯌꯥꯝꯕꯒꯤ ꯃꯤꯡꯗ ꯕꯤꯖꯤꯅꯦꯁ ꯃꯆꯥ ꯑꯃ ꯍꯥꯡꯗꯣꯛꯆꯔꯤ ꯉꯁꯤꯗꯤ, ꯏꯃꯨꯡ ꯄꯨꯕ ꯉꯝꯅꯕ꯫ ꯂꯩꯀꯥꯏ ꯃꯤꯌꯥꯝꯁꯨ ꯋꯥꯡꯊꯣꯏꯕꯒꯤ ꯋꯥꯔꯤꯗꯨ ꯇꯥꯔꯒ ꯑꯌꯤꯡꯕꯤꯕꯨ ꯅꯨꯡꯁꯤꯅ ꯃꯤꯀꯧꯕꯤꯔꯤ ꯂꯝꯕꯤ ꯂꯝꯖꯥꯎꯗ꯫ ꯃꯁꯤꯅꯤ ꯄꯨꯛꯆꯦꯜ ꯆꯥꯎꯕ ꯃꯄꯨꯔꯣꯏꯕ ꯍꯥꯏꯕꯗꯣ꯫